ꯑꯍꯥꯟꯕꯃꯛꯇꯗ ꯑꯩꯒꯤ ꯋꯥꯔꯤꯕꯨ ꯇꯥꯕꯤꯔꯤꯕ ꯃꯌꯥꯝꯕꯨ ꯏꯀꯥꯏ ꯈꯨꯝꯅꯕ ꯎꯠꯆꯔꯤ꯫ ꯉꯁꯤꯒꯤ ꯋꯥꯔꯤꯁꯤꯗꯤ ꯌꯥꯝꯅ ꯅꯨꯡꯁꯤꯕ ꯋꯥꯔꯤꯅꯤ꯫ ꯍꯥꯏ ꯁ꯭ꯀꯨꯜ ꯃꯇꯝꯗꯒꯤ ꯑꯗꯨꯝ ꯅꯨꯡꯁꯤꯔꯒ ꯂꯥꯛꯆꯔꯒꯀꯣ, ꯃꯇꯝꯒꯤ ꯃꯇꯨꯡ ꯏꯟꯅꯀꯣ, ꯑꯗꯨꯝ ꯂꯥꯞꯅꯈꯤꯕ, ꯇꯥꯝꯅꯈꯤꯕꯁꯤꯅꯤ꯫ ꯑꯩ ꯃꯌꯥꯝꯗ ꯈꯤꯇꯪ ꯁꯤꯌꯥꯔ ꯇꯧꯖꯔꯛꯀꯦ꯫ ꯃꯇꯝꯁꯦ ꯑꯩꯈꯣꯏꯒꯤ ꯍꯥꯏ ꯁ꯭ꯀꯨꯜꯒꯤ ꯑꯔꯣꯏꯕ ꯆꯍꯤꯅꯦꯕꯀꯣ꯫ ꯁꯤꯗ ꯑꯩꯈꯣꯏꯒꯤ ꯅꯨꯄꯥꯁꯤꯅꯀꯣ, ꯃꯥꯅ ꯌꯥꯝ ꯅꯨꯡꯁꯤꯖꯕ ꯅꯨꯄꯤ ꯑꯃ ꯌꯥꯎꯋꯦꯀꯣ꯫ ꯌꯥꯝꯅ ꯃꯥꯒꯤ ꯃꯑꯣꯡ ꯃꯇꯧ, ꯃꯥꯅ ꯅꯣꯛꯂꯛꯄ ꯑꯣꯏꯔꯣ, ꯃꯥꯅ ꯆꯠꯄ ꯑꯣꯏꯔꯣ, ꯃꯥꯒꯤ ꯃꯑꯣꯡ ꯃꯇꯧꯁꯤꯗ ꯑꯩꯈꯣꯏꯒꯤ ꯌꯥꯝꯅ ꯊꯃꯣꯏꯁꯤꯗ ꯇꯤꯡ ꯇꯤꯡ ꯂꯥꯎꯅ ꯄꯥꯟꯖꯕꯗꯣꯀꯣ꯫ ꯃꯥꯅ ꯃꯃꯥꯟꯅꯕꯁꯤꯡꯒꯤ ꯃꯔꯨꯝꯗꯒꯤ ꯌꯥꯝꯅ ꯂꯣꯟꯅ ꯂꯣꯟꯅ ꯌꯦꯡꯖꯩ ꯍꯧꯖꯤꯛꯀꯤ ꯅꯨꯄꯤꯁꯦꯀꯣ꯫ ꯃꯥꯒꯤ ꯍꯧꯖꯤꯛꯀꯤ ꯅꯨꯄꯤꯁꯤꯒꯤ ꯃꯤꯠꯌꯦꯡꯁꯦ, ꯁꯤꯁꯤꯅ ꯍꯧꯖꯤꯛꯀꯤ ꯅꯨꯄꯥꯁꯤꯗꯒ ꯌꯦꯡꯉꯛꯄ ꯍꯥꯏꯇꯥꯔꯦꯀꯣ꯫ ꯌꯦꯡꯉꯛꯄꯁꯤꯗꯒ ꯑꯩꯈꯣꯏ ꯊꯃꯣꯏꯁꯦ ꯑꯗꯨꯛꯀꯤ ꯃꯇꯤꯛ ꯁꯨꯝꯍꯠꯂꯦ ꯍꯥꯏ꯫ ꯌꯥꯝ ꯁꯨꯝꯍꯠꯄ ꯃꯥꯜꯂꯤꯀꯣ꯫ ꯑꯗꯩ ꯃꯍꯥꯛꯁꯦ ꯇ꯭ꯋꯤꯟꯁꯅꯤ꯫ ꯃꯍꯥꯛ ꯍꯥꯏꯕꯗꯤ ꯍꯧꯖꯤꯛꯀꯤ ꯅꯨꯄꯤꯁꯦ, ꯃꯥꯁꯦ ꯇ꯭ꯋꯤꯟꯁꯅꯦꯕꯀꯣ꯫ ꯃꯥꯅ ꯑꯇꯣꯝꯕꯤ, ꯃꯆꯦꯁꯤꯅ ꯀꯨꯆꯨ ꯈꯔ ꯉꯧꯋꯦꯕꯀꯣ꯫ ꯑꯗꯨꯒ ꯍꯧꯖꯤꯛꯀꯤ ꯃꯍꯥꯛꯁꯤꯅ ꯃꯆꯦꯗꯒꯤ ꯀꯨꯆꯨꯁꯦ ꯈꯤꯇꯪ ꯂꯩꯁꯟꯕ ꯍꯥꯏꯇꯥꯔꯦ, ꯀꯨꯆꯨ ꯈꯤꯇꯪ ꯃꯝꯖꯩ, ꯑꯗꯨꯕꯨ ꯔꯥꯁꯤꯗꯤ ꯑꯗꯨꯛꯀꯤ ꯃꯇꯤꯛ ꯂꯩ ꯍꯥꯏꯀꯣ꯫ ꯑꯗꯩ ꯋꯥꯡꯁꯨ ꯆꯥꯎꯋꯦ, ꯌꯥꯝꯅ ꯐꯖꯩ, ꯃꯒꯨꯟ ꯌꯥꯝꯅ ꯂꯩꯕꯤ ꯅꯨꯄꯤ ꯑꯃ ꯑꯣꯏꯕꯒꯤꯅꯤ ꯍꯥꯏꯕꯗ ꯀꯩꯁꯨꯝꯇ ꯋꯥꯠꯇꯦ ꯍꯥꯏꯌꯦꯕꯀꯣ꯫ ꯃꯥꯒꯤ ꯃꯤꯠꯌꯦꯡꯁꯦ ꯌꯥꯝ ꯇꯔꯨ ꯇꯔꯨꯅ ꯌꯦꯡꯉꯦ ꯍꯥꯏꯌꯦ, ꯌꯥꯝ ꯇꯔꯨꯅ, ꯍꯥꯏꯗꯤ ꯌꯥꯝ ꯅꯨꯡꯁꯤꯅꯀꯣ ꯌꯦꯡꯉꯦ ꯍꯥꯏꯌꯦ꯫ ꯔꯣꯃꯥꯟꯁ ꯌꯥꯝ ꯍꯩꯀꯣ ꯍꯧꯖꯤꯛꯀꯤ ꯅꯨꯄꯥꯁꯦ꯫ ꯑꯗꯣ ꯅꯣꯡꯃ ꯅꯣꯡꯃ ꯁꯨꯃꯥꯏꯅ ꯁꯨꯝ ꯍꯧꯈꯤꯕꯅꯀꯣ, ꯃꯥꯒꯤ ꯃꯑꯣꯡ ꯃꯇꯧꯁꯦ ꯌꯥꯝꯅ ꯂꯣꯟꯅ ꯂꯣꯟꯅ ꯌꯦꯡꯖꯈꯤꯀꯣ꯫ ꯍꯧꯖꯤꯛꯀꯤ ꯅꯨꯄꯥꯁꯤꯅ ꯑꯩꯈꯣꯏꯒꯤ ꯃꯥꯅ ꯅꯨꯡꯁꯤꯖꯔꯤꯕ ꯅꯨꯄꯤꯁꯤꯗ ꯌꯥꯝ ꯂꯣꯟ ꯂꯣꯟꯅ ꯌꯦꯡꯖꯈꯤ꯫ ꯑꯗꯣ ꯃꯥ ꯀꯅꯥꯗꯁꯨ ꯍꯥꯏꯗꯣꯛꯇꯦꯕꯀꯣ꯫ ꯃꯥꯒꯤ ꯋꯥꯈꯜꯗ ꯊꯃꯣꯏꯅꯨꯡꯗ ꯇꯨꯃꯤꯟꯅ ꯁꯥꯒꯠꯆꯕ ꯑꯗꯒꯤ ꯍꯧꯔꯛꯑꯦ꯫ ꯍꯥꯏꯗꯤ ꯇꯨꯝꯕꯗ ꯑꯣꯏꯔꯣ, ꯋꯥꯈꯜꯗꯤ, ꯅꯨꯄꯥꯗꯤ ꯇꯨꯝꯕꯗꯀꯣ ꯂꯣꯡꯅꯒ ꯈꯜꯂꯒ, "ꯑꯁ, ꯃꯥꯅ ꯏꯅꯥꯛꯇꯒ ꯂꯩꯔꯗꯤ" ꯀꯥꯏꯅꯒ ꯋꯥꯈꯜ ꯌꯥꯝ ꯁꯥꯒꯠꯄꯗꯣ, ꯁꯨꯃꯥꯏꯅ ꯁꯥꯒꯠꯈꯤꯀꯣ ꯍꯥꯏ ꯁ꯭ꯀꯨꯜꯒꯤ ꯃꯇꯝꯁꯤꯗ꯫ ꯑꯗꯩ ꯅꯣꯡꯃꯗꯤ ꯁ꯭ꯀꯨꯜꯒꯤ ꯑꯦꯛꯁꯀꯥꯔꯁꯟ ꯆꯠꯂꯦꯕꯀꯣ꯫ ꯁꯤꯒꯤ ꯃꯇꯝꯁꯤꯗ ꯃꯥꯅ ꯄꯥꯝꯖꯕ ꯅꯨꯄꯤꯁꯤꯁꯨ ꯌꯥꯎꯔꯛꯄꯖꯥꯠꯅꯤꯗ꯫ ꯑꯗꯩ ꯁꯤꯗꯒꯤꯗꯤ ꯃꯥꯅ ꯃꯥꯒꯤ ꯃꯅꯥꯛꯁꯤꯗ ꯑꯩꯈꯣꯏ ꯅꯛꯁꯟꯅꯔꯒ, ꯍꯣꯠꯅꯖꯕꯗꯣ, ꯅꯛꯁꯟꯅꯔꯒ ꯋꯥꯔꯤ ꯋꯥꯇꯥꯏ ꯁꯥꯟꯅꯕ, ꯃꯥꯒꯤ ꯊꯃꯣꯏꯒꯤ ꯑꯔꯣꯠꯄ ꯅꯨꯡꯁꯤꯕꯁꯦ, ꯁꯤꯁꯦ ꯍꯥꯏꯁꯤꯔꯥ ꯍꯥꯏꯔꯣꯏꯁꯤꯔꯥ, ꯍꯥꯏꯔꯨꯔꯒꯗꯤ ꯑꯗꯨꯝ ꯂꯥꯟꯅ ꯈꯟꯈꯤꯗ꯭ꯔꯥ ꯀꯥꯏꯅ ꯈꯟꯕꯗꯣ, ꯑꯗꯨꯃꯥꯏꯅ ꯑꯩꯈꯣꯏꯒꯤ ꯇꯁꯦꯡꯅ ꯊꯃꯣꯏ ꯁꯦꯡꯅ ꯅꯨꯡꯁꯤꯗꯕ, ꯁꯦꯡꯅ ꯍꯥꯏꯔꯒ ꯕꯦꯠꯇꯕꯨ ꯃꯃꯥꯡꯗꯒ ꯐꯠꯀ ꯊꯥꯖꯤꯜꯂꯒ ꯌꯥꯝ ꯏꯀꯥꯏ ꯈꯪꯗꯕꯒꯤ ꯃꯑꯣꯡꯗ ꯎꯁꯤꯠꯇꯅ ꯍꯥꯏꯕ ꯋꯥꯅꯤ꯫ ꯁꯤ ꯍꯧꯖꯤꯛꯀꯤ ꯅꯨꯄꯥꯁꯤꯗꯤ ꯃꯥꯗꯤ ꯍꯦꯔꯣꯅꯤ ꯅꯠꯇ꯭ꯔꯥ? ꯍꯦꯔꯣꯅꯤꯅ ꯌꯥꯝꯅ ꯏꯀꯥꯏꯅꯀꯣ, ꯌꯥꯝ ꯂꯣꯟꯅ ꯂꯣꯟꯅ ꯌꯦꯡꯉꯒ ꯋꯥꯃꯛꯇ ꯍꯥꯏꯔꯁꯨ ꯍꯥꯏꯕ ꯉꯝꯗꯕꯗꯣꯀꯣ, ꯑꯗꯨꯃꯥꯏꯅ ꯇꯧꯋꯦ꯫ ꯑꯗꯣ ꯅꯨꯃꯤꯠꯇꯨꯗꯤ ꯁꯨꯝ ꯏꯆꯝ ꯆꯝꯅ ꯍꯥꯏꯇꯥꯔꯦꯅꯦ, ꯃꯔꯨꯞ ꯃꯄꯥꯡ ꯑꯃ ꯑꯣꯏꯕꯒꯤ ꯅꯛꯁꯟꯅꯔꯒ ꯋꯥꯔꯤꯁꯦ ꯑꯗꯨꯃꯥꯏꯅ ꯁꯥꯟꯅꯔꯒ ꯂꯣꯏꯅꯈꯤ꯫ ꯑꯗꯩ ꯐꯣꯇꯣꯁꯨ ꯃꯌꯥꯝ ꯀꯥꯞꯃꯤꯟꯅꯈꯤ ꯍꯥꯏꯕ, ꯑꯌꯥꯝꯕꯅ ꯑꯩꯈꯣꯏ ꯑꯦꯛꯁꯀꯔꯁꯟꯒꯤ ꯐꯣꯇꯣꯅꯤꯅ ꯒ꯭ꯔꯨꯞꯇ ꯑꯣꯏꯅ ꯂꯣꯏꯅ ꯇꯧꯋꯦꯕꯀꯣ꯫ ꯑꯗꯩ ꯐꯣꯇꯣꯁꯤꯡꯗꯣꯀꯣ ꯃꯥꯅꯒ ꯂꯣꯏꯅ ꯈꯣꯝꯖꯤꯟꯖꯕꯗꯣ, ꯂꯣꯏꯅ ꯈꯣꯝꯖꯤꯜꯂꯒ ꯃꯥꯅꯒ ꯂꯣꯏꯅ ꯆꯥꯝꯊꯣꯛꯑꯦ꯫ ꯁꯤꯗ ꯍꯧꯖꯤꯛꯀꯤ ꯃꯥꯅ ꯉꯥꯎꯖꯔꯤꯕ, ꯄꯥꯝꯖꯔꯤꯕ ꯅꯨꯄꯤꯁꯤꯒꯤꯅꯦ, ꯑꯩꯈꯣꯏꯒꯤ ꯁꯤꯡꯒꯜ ꯐꯣꯇꯣ ꯑꯃ ꯌꯥꯎꯔꯝꯃꯦꯕꯀꯣ꯫ ꯁꯤꯁꯦ ꯃꯥꯅ ꯑꯅꯤ ꯆꯥꯝꯊꯣꯛꯑꯦꯀꯣ꯫ ꯑꯅꯤ ꯆꯥꯝꯊꯣꯛꯑꯒ ꯃꯥꯅ ꯃꯉꯣꯟꯗ ꯑꯃꯅ ꯊꯝꯖꯜꯂꯦ, ꯑꯃꯅ ꯄꯤꯈ꯭ꯔꯦ꯫ ꯑꯗꯣ ꯊꯝꯖꯟꯕ ꯐꯣꯇꯣꯁꯤꯅ ꯃꯥꯅ ꯂꯣꯟꯅ ꯂꯣꯟꯅ ꯑꯗꯨꯝ ꯌꯦꯡꯖꯔꯦꯀꯣ꯫ ꯍꯥꯏꯗꯤ ꯂꯥꯏꯔꯤꯛ ꯄꯥꯕꯗ ꯑꯣꯏꯔꯣ, ꯊꯕꯛꯀ ꯋꯥꯅꯒ ꯆꯠꯂꯨꯔꯣ, ꯑꯗꯩ ꯁ꯭ꯀꯨꯜ ꯍꯜꯂꯛꯑꯒꯀꯣ, ꯐꯥꯛꯇꯣꯛꯑꯒ ꯌꯦꯡꯖꯔꯒ ꯃꯥ ꯎꯔꯒ ꯅꯣꯛꯐꯦꯠꯀ ꯇꯧꯖꯕꯗꯣ, ꯌꯥꯝꯅ ꯅꯨꯡꯉꯥꯏꯕ, ꯌꯥꯝꯅ ꯅꯨꯡꯁꯤꯕ ꯃꯇꯝꯅꯤ ꯁꯤꯁꯦꯀꯣ꯫ ꯑꯗꯩ ꯃꯇꯝ ꯈꯔ ꯂꯩꯔꯒꯀꯣ, ꯍꯧꯖꯤꯛꯀꯤ ꯅꯨꯄꯥꯁꯤꯒ ꯃꯥꯒ ꯌꯥꯝ ꯂꯨꯅ ꯇꯤꯟꯅꯖꯕ ꯃꯥꯒꯤ ꯃꯃꯥꯟꯅꯕ ꯑꯃꯒ ꯃꯥꯁꯦ ꯄꯨꯟꯅ ꯇꯨꯏꯁꯟꯒꯤꯀꯣ, ꯑꯩꯈꯣꯏ ꯇꯨꯏꯁꯟꯒꯤꯗꯃꯛꯇ ꯑꯩꯈꯣꯏ ꯏꯝꯐꯥꯜꯗ ꯆꯠꯂꯦꯕꯀꯣ꯫ ꯆꯠꯄ ꯃꯇꯝꯁꯤꯗ ꯃꯥꯅ ꯌꯥꯝ ꯅꯨꯡꯁꯤꯖꯕ ꯅꯨꯄꯤꯁꯤꯒꯤ ꯐꯣꯇꯣꯁꯦ ꯃꯥꯅ ꯄꯨꯔꯦ꯫ ꯑꯗꯨꯒ ꯃꯥꯅ ꯃꯥꯒꯤ ꯑꯩꯈꯣꯏꯒꯤ ꯔꯦꯟꯇ ꯑꯣꯔ ꯍꯣꯁꯇꯦꯜꯗ ꯂꯩꯕꯖꯥꯠꯅꯤꯗꯀꯣ꯫ ꯁꯤꯗ ꯃꯥꯒꯤ ꯂꯥꯏꯔꯤꯛ ꯄꯥꯐꯝꯒꯤ ꯅꯥꯀꯜꯁꯤꯗꯀꯣ, ꯁꯤꯗ ꯃꯥꯒꯤ ꯐꯣꯇꯣꯁꯦ ꯊꯦꯠꯂꯒ ꯊꯝꯃꯦꯕ, ꯅꯨꯡꯁꯤꯕꯒꯤ ꯆꯥꯡꯗꯣ꯫ ꯑꯁ, ꯌꯥꯝ ꯅꯨꯡꯁꯤꯀꯣ꯫ ꯑꯗꯩ ꯂꯣꯟꯅ ꯂꯣꯟꯅꯒ ꯁꯨꯝ ꯌꯦꯡꯖꯕ, ꯑꯗꯩ ꯁꯨꯃꯥꯏꯅꯒ ꯇꯧꯕꯁꯤꯗ ꯃꯃꯥꯟꯅꯕꯅ ꯎꯍꯧꯕꯁꯤꯗ ꯃꯃꯥꯟꯅꯕꯅ ꯃꯉꯣꯟꯗ ꯍꯥꯏꯔꯦ, "ꯑꯗꯨꯛ ꯅꯨꯡꯁꯤꯔꯗꯨꯗꯤ ꯑꯩ ꯃꯇꯦꯡ ꯄꯥꯡꯕꯤꯔꯒꯦ, ꯑꯩ ꯍꯥꯏꯕꯤꯔꯒꯦ" ꯀꯥꯏꯅꯒ ꯁꯨꯃꯥꯏꯅꯒ ꯍꯥꯏꯕꯖꯥꯠꯅꯤꯗ꯫ ꯑꯗ ꯁꯤꯗꯩꯁꯤꯗ ꯍꯧꯖꯤꯛꯀꯤ ꯅꯨꯄꯥꯁꯤꯅ ꯍꯥꯏ, "ꯍꯥꯏꯈꯤꯔꯣꯏ, ꯁꯤꯗ ꯑꯩꯈꯣꯏ ꯃꯇꯝ ꯈꯔ ꯂꯩꯔꯒ ꯑꯩꯒꯤ ꯊꯃꯣꯏꯗ ꯑꯗꯨꯝ ꯂꯦꯡꯗꯅ ꯊꯝꯖꯒꯦ ꯃꯇꯝ ꯈꯔꯗꯤ, ꯑꯗꯣ ꯅꯣꯡꯃ ꯑꯗꯨꯝ ꯃꯇꯥꯡ ꯆꯥꯔꯀꯥꯟꯗ ꯑꯩꯅ ꯐꯖꯅ ꯍꯥꯏꯒꯦ" ꯀꯥꯏꯅꯒ ꯁꯨꯃꯥꯏꯅꯒ ꯍꯥꯏꯌꯦ꯫ ꯁꯨꯃꯥꯏꯅ ꯃꯇꯝꯁꯦ ꯍꯧꯈꯤꯕꯗꯤ ꯑꯩꯈꯣꯏ ꯁꯨꯝ ꯐꯥꯏꯅꯦꯜ ꯑꯦꯛꯖꯥꯝꯁꯦ ꯑꯁꯤꯁꯦ ꯂꯣꯏꯈ꯭ꯔꯦ꯫ ꯂꯣꯏꯈꯤꯕꯗꯒꯤ ꯑꯦꯛꯖꯥꯝ ꯂꯣꯏꯔꯕ ꯃꯇꯨꯡꯗꯗꯤꯀꯣ, ꯍꯧꯖꯤꯛꯀꯤ ꯅꯨꯄꯥꯁꯦ ꯃꯥꯒꯤꯁꯨ ꯃꯣꯕꯥꯏꯜ ꯑꯃ ꯂꯩꯔꯦꯕꯀꯣ, ꯑꯗꯩ ꯁꯤꯝ ꯀꯥꯔꯗ ꯑꯃꯁꯨ ꯂꯧꯔꯦ, ꯄꯥꯏꯔꯦ꯫ ꯑꯗꯨꯒ ꯍꯧꯖꯤꯛꯀꯤꯀꯣ ꯃꯥꯒ ꯃꯥꯅ ꯅꯨꯡꯁꯤꯖꯔꯤꯕ ꯅꯨꯄꯤꯁꯦ, ꯃꯥꯗꯤ ꯃꯇꯝꯗꯨꯗ ꯐꯣꯟꯗꯤ ꯂꯩꯗꯕ, ꯑꯗꯣ ꯃꯥꯁꯨ ꯁꯤꯝ ꯑꯃꯗꯤ ꯄꯥꯏꯖꯕꯀꯣ꯫ ꯂꯩꯁꯥꯕꯤ ꯏꯟꯈꯠꯂꯛꯄꯒꯤ ꯑꯩꯈꯣꯏ ꯁꯤꯝ ꯃꯁꯥꯒꯤ ꯑꯣꯏꯅ ꯁꯤꯝꯗꯤ ꯂꯩꯕ ꯉꯝꯃꯤꯗꯅ, ꯐꯣꯟꯗꯤ ꯂꯩꯕ ꯉꯝꯗꯦ, ꯏꯃꯥ ꯕꯕꯥꯅ ꯌꯥꯗ꯭ꯔꯗꯤ ꯂꯩꯕ ꯉꯝꯗꯦ ꯅꯠꯇ꯭ꯔꯥ? ꯑꯗ ꯁꯤꯝ ꯑꯃꯗꯤ ꯃꯥꯒꯤ ꯑꯣꯏꯅ ꯇꯣꯉꯥꯟꯅꯒ ꯄꯥꯏꯖꯕꯗꯣꯀꯣ, ꯑꯗꯨꯃꯥꯏꯅ ꯃꯥꯁꯨ ꯁꯤꯝ ꯑꯃꯗꯤ ꯄꯥꯏꯔꯦ, ꯅꯝꯕꯔꯁꯦ ꯂꯧꯅꯔꯦꯀꯣ, ꯄꯤꯅꯔꯦ꯫ ꯃꯥꯁꯨ ꯂꯩꯀꯥꯏꯒꯤ ꯑꯩꯈꯣꯏ ꯃꯃꯥꯟꯅꯕꯤꯁꯤꯡꯗꯒꯤ ꯐꯣꯟꯒ ꯋꯥꯏꯔꯒ ꯃꯥꯏ ꯁꯤꯝꯗꯣ ꯍꯥꯞꯄꯒ, ꯑꯗꯩ ꯃꯦꯁꯦꯖꯀ ꯊꯥꯅꯗꯅ, ꯃꯔꯛ ꯃꯔꯛꯇ ꯐꯣꯟ ꯋꯥꯔꯤꯒ ꯁꯥꯟꯅꯗꯅ, ꯌꯥꯝꯅ ꯌꯥꯝꯅ ꯆꯥꯡꯅ ꯍꯥꯏꯇꯥꯔꯦ, ꯅꯨꯡꯇꯤꯒꯤ ꯁꯥꯟꯅꯕ ꯐꯪꯗꯕ ꯃꯔꯛ ꯃꯔꯛꯇꯒꯀꯣ, ꯌꯥꯝꯅ ꯆꯥꯡꯅ ꯐꯣꯡꯗꯣꯛꯅꯗꯕꯤꯗ ꯌꯥꯝꯅ ꯃꯒꯨꯟ ꯂꯩꯅ ꯌꯥꯝꯅ ꯁꯥꯟꯅꯈꯤ ꯍꯥꯏ꯫ ꯑꯗꯨꯗꯒꯤꯗꯤꯀꯣ, ꯃꯥꯒꯤ ꯊꯃꯣꯏꯒꯤ ꯑꯣꯏꯕ ꯑꯁꯦꯡꯕ ꯋꯥꯔꯤꯁꯦ ꯃꯥꯁꯦ ꯐꯣꯡꯗꯣꯛꯆꯕꯁꯦ ꯁꯨꯡꯉꯝ ꯍꯦꯛ ꯉꯝꯗ꯭ꯔꯕ꯫ "ꯅꯨꯄꯥ ꯌꯥꯝ ꯊꯣꯛꯇꯦ ꯅꯪ" ꯀꯣ, ꯍꯧꯖꯤꯛꯀꯤ ꯅꯨꯄꯥ, "ꯅꯪ ꯅꯨꯄꯥ ꯌꯥꯝ ꯊꯣꯛꯇꯦ", ꯑꯗꯩ ꯐꯣꯡꯗꯣꯛꯄ ꯉꯝꯗ꯭ꯔꯁꯨꯀꯣ, ꯊꯃꯣꯏꯁꯤꯗꯗꯤꯀꯣ, ꯍꯥꯏꯗꯤ ꯃꯥꯅꯁꯨ ꯈꯪꯕ ꯍꯥꯏꯇꯥꯔꯦ, ꯍꯧꯖꯤꯛꯀꯤ ꯅꯨꯄꯤꯁꯤꯅꯁꯨ ꯃꯥꯁꯦ ꯑꯩꯉꯣꯟꯗ ꯀꯩꯅꯣꯝꯗꯤ ꯍꯥꯏꯅꯤꯡꯉꯤ, ꯅꯨꯡꯗꯤ ꯅꯨꯡꯁꯤꯔꯤꯅꯤ, ꯑꯗꯣ ꯃꯥꯁꯦ ꯐꯣꯡꯗꯣꯔꯛꯇꯦꯗ ꯀꯥꯏꯅꯅꯦꯀꯣ, ꯊꯃꯣꯏ ꯑꯅꯤꯁꯤꯗꯤ ꯄꯥꯎꯁꯦ ꯐꯥꯎꯅꯕꯒꯨꯝꯅ ꯑꯗꯨꯝ ꯂꯣꯏꯅꯔꯝꯃꯤ, ꯆꯥꯛꯅꯔꯝꯃꯦꯕꯀꯣ꯫ ꯏꯁ, ꯌꯥꯝ ꯊꯤ ꯅꯨꯡꯉꯥꯏꯅꯤ꯫ ꯅꯨꯄꯤꯁꯤꯅꯁꯨ ꯈꯜꯂꯝꯅꯤ, "ꯀꯩ ꯅꯨꯄꯥꯅꯣ ꯁꯤꯕꯨ ꯁꯨꯡꯐꯣꯡ ꯐꯣꯡꯗꯣꯔꯛꯇ꯭ꯔꯤꯁꯤꯕꯣ? ꯀꯣꯛ ꯐꯣꯡꯗꯣꯔꯛꯀꯦ ꯂꯩꯇꯦꯅ" ꯈꯜꯂꯝꯅꯦꯕ꯫ ꯑꯁ, ꯃꯥꯁꯨ ꯐꯣꯡꯗꯣꯛꯄꯁꯦ, ꯅꯨꯡꯁꯤꯕꯁꯦ ꯑꯗꯨꯛꯀꯤ ꯃꯇꯤꯛ ꯅꯨꯡꯁꯤꯕ ꯃꯥꯜꯂꯤ, ꯐꯣꯡꯗꯣꯛꯄ ꯉꯝꯈꯤꯗ꯭ꯔꯦ꯫ ꯑꯗꯩ ꯑꯦꯛꯖꯥꯝ ꯍꯥꯏꯗꯣꯔꯛꯑꯦꯀꯣ, ꯃꯥꯁꯨ ꯃꯈꯥ ꯑꯗꯨꯝ ꯍꯥꯌꯔ ꯁꯦꯀꯦꯟꯗꯔꯤꯁꯦ ꯇꯝꯅꯕꯀꯣ ꯑꯔꯥꯞꯄ ꯃꯐꯝ ꯑꯃꯗ ꯑꯦꯗꯃꯤꯁꯟ ꯇꯧꯈ꯭ꯔꯦ, ꯍꯧꯖꯤꯛꯀꯤ ꯃꯥꯅ ꯅꯨꯡꯁꯤꯖꯔꯤꯕ ꯅꯨꯄꯤꯁꯦ꯫ ꯑꯗꯒꯤ ꯍꯧꯖꯤꯛꯀꯤ ꯅꯨꯄꯥꯁꯤꯅꯀꯣ, ꯃꯥꯅ ꯑꯅꯛꯄ ꯁ꯭ꯋꯥꯏꯁꯤꯗ ꯑꯦꯗꯃꯤꯁꯟ ꯇꯧꯔꯦꯀꯣ꯫ ꯃꯇꯝꯁꯤꯗ ꯃꯥꯒꯤꯗꯤ, ꯍꯣꯏ, ꯀ꯭ꯂꯥꯁ 11, 12ꯁꯤ ꯀꯥꯏꯗꯒꯤ ꯒꯥꯔꯤ ꯃꯆꯥ ꯂꯩꯔꯨꯗꯣꯏꯅꯣ, ꯅꯠꯇ꯭ꯔꯥ? ꯍꯣꯏ, ꯈꯔꯅ ꯂꯩꯕꯩ ꯋꯥꯅꯤ, ꯃꯇꯝ ꯑꯃꯗꯤ ꯏꯃꯨꯡ ꯏꯃꯨꯡꯒꯤ ꯃꯈꯥ ꯄꯣꯜꯂꯦ꯫ ꯑꯗ ꯃꯇꯝꯁꯤꯗ ꯃꯥꯒꯤ ꯒꯥꯔꯤ ꯃꯆꯥꯁꯨ ꯂꯩꯔꯝꯗꯦꯕꯀꯣ꯫ ꯑꯗꯩ ꯃꯣꯏꯒꯤ ꯃꯃꯥꯟꯅꯕꯒꯤꯗꯤ ꯑꯃ ꯂꯩꯕꯀꯣ, ꯃꯥꯅ ꯆꯠꯂꯝꯗꯥꯏꯗ, ꯍꯥꯏꯗꯤ, "ꯑꯃꯨꯛꯇꯪ ꯏꯕꯥꯅꯤꯁꯦ ꯑꯃꯨꯛꯇꯪ ꯊꯦꯡꯅꯁꯤ" ꯀꯥꯏꯅ ꯑꯗꯨꯃꯥꯏꯅꯗꯤ ꯍꯥꯏꯔꯛꯈꯤꯕꯀꯣ꯫ ꯑꯗꯒꯤ ꯍꯧꯖꯤꯛꯀꯤ ꯅꯨꯄꯥꯁꯤꯅꯁꯨ ꯍꯣꯏꯅꯗꯤ ꯈꯨꯝꯗꯣꯛꯈ꯭ꯔꯕꯀꯣ, ꯍꯣꯏꯅ ꯍꯥꯏꯔꯒ ꯁꯤꯗꯒꯤ ꯂꯥꯏꯕꯛ ꯊꯤꯕ ꯊꯧꯗꯣꯛ ꯍꯥꯏꯒꯗ꯭ꯔꯥ, ꯆꯠꯀꯦꯅ ꯃꯥꯅ ꯃꯃꯥꯟꯅꯕꯒꯤ ꯃꯌꯨꯝꯁꯤꯗꯀꯣ, ꯍꯥꯏꯗꯤ, "ꯅꯪ ꯒꯥꯔꯤꯁꯦ ꯄꯨꯔꯒ ꯑꯝꯇ ꯆꯠꯃꯤꯟꯅꯔꯨꯁꯤꯅ" ꯍꯥꯏꯖꯒꯗꯕꯁꯦ, ꯃꯥꯁꯦ ꯂꯥꯛꯑꯦꯀꯣ, ꯍꯥꯏꯗꯤ ꯃꯥꯒꯤ ꯅꯨꯡꯁꯤꯕ ꯅꯨꯄꯤꯁꯤꯅ ꯆꯠꯈꯤꯒꯗꯕ ꯅꯨꯃꯤꯠꯁꯤꯗ ꯃꯥꯁꯦ ꯃꯃꯥꯟꯅꯕ ꯍꯣꯏꯁꯤꯗ ꯍꯥꯏꯔꯨꯔꯒꯦꯗꯥꯅ ꯂꯥꯛꯑꯦ꯫ ꯑꯗꯣ ꯂꯥꯛꯑꯀꯥꯟꯁꯤꯗ ꯑꯩꯈꯣꯏꯒꯤ ꯂꯥꯏꯕꯛ ꯊꯤꯕ ꯊꯧꯗꯣꯛ ꯍꯥꯏꯒꯗ꯭ꯔꯥꯀꯣ, ꯍꯥꯏꯗꯤ ꯅꯣꯡꯗꯝꯕ ꯃꯥꯁꯤꯅꯀꯣ, ꯍꯥꯏꯗꯤ ꯎꯅꯧ ꯍꯥꯏꯕꯁꯦ, ꯊꯦꯡꯅꯧ ꯍꯥꯏꯁꯦ ꯇꯝꯕꯤꯔꯝꯗ꯭ꯔꯕ꯭ꯔꯥ ꯀꯩꯅꯣꯀꯣ, ꯆꯠꯂꯝꯗꯥꯏꯒꯤ ꯃꯤꯀꯨꯞꯁꯤꯗ ꯑꯩꯈꯣꯏꯒꯤ ꯃꯃꯥꯟꯅꯕꯁꯤꯒꯤ ꯑꯩꯈꯣꯏꯒꯤ ꯃꯄꯥꯁꯤꯅꯅꯦ, ꯄꯥꯈꯣꯟ ꯁꯤꯖꯤꯜꯂꯛꯄ ꯍꯥꯏ, "ꯊꯕꯛꯁꯦ, ꯁꯤ ꯊꯕꯛꯁꯦ ꯈꯔ ꯑꯝꯇ ꯇꯧꯃꯤꯟꯅꯧ, ꯍꯧꯖꯤꯛ ꯂꯣꯏꯁꯤꯟꯗꯕ ꯌꯥꯗꯕꯅꯤꯀꯣꯅ" ꯍꯥꯏꯔꯕꯀꯣ꯫ ꯁꯤꯗ ꯃꯥꯁꯦ ꯌꯥꯝꯅ ꯎꯄꯥꯏ ꯂꯩꯇꯕꯗꯣꯀꯣ꯫ ꯑꯗꯣ ꯁꯨꯃꯥꯏꯅ ꯍꯥꯏꯕꯗꯒꯤ ꯃꯥꯁꯦ ꯃꯃꯥꯟꯅꯕꯁꯤꯒꯀꯣ ꯊꯕꯛꯁꯦ ꯇꯧꯃꯤꯟꯅꯔꯦꯀꯣ꯫ ꯑꯗꯒꯤ ꯃꯥꯁꯦ ꯎꯟꯗꯤ ꯌꯥꯝ ꯎꯅꯅꯤꯡꯉꯦꯀꯣ꯫ ꯑꯗꯒꯤ ꯃꯥꯅ ꯃꯃꯥꯟꯅꯕꯁꯤꯗ ꯄꯥꯎꯁꯦ ꯇꯝꯃꯦ꯫ ꯍꯥꯏ, ꯁꯨꯃꯥꯏꯅꯒ ꯍꯥꯏꯔꯦ ꯃꯥꯅ, "ꯑꯁ, ꯅꯨꯄꯥ ꯑꯃꯗꯣ ꯉꯁꯤ ꯂꯥꯏꯔꯤꯛ ꯇꯝꯕꯩ ꯆꯠꯂꯅꯤ ꯍꯥꯏ, ꯍꯧꯖꯤꯛ ꯄꯥꯔꯀꯤꯡꯗꯀꯣ ꯉꯥꯏꯔꯝꯒꯦꯅ ꯍꯥꯏ, ꯑꯃꯨꯛꯇꯪ ꯊꯦꯡꯅꯁꯤ ꯍꯥꯏꯔꯛꯑꯦ, ꯀꯃꯥꯏꯅ ꯇꯧꯗꯣꯏꯅꯣ, ꯑꯝꯇ ꯆꯠꯃꯤꯟꯅꯁꯤ, ꯑꯩ ꯀꯃꯥꯏꯅ ꯅꯣꯏ ꯕꯥꯅꯁꯨ ꯊꯕꯛꯁꯦ" ꯀꯥꯏꯅ ꯃꯥꯁꯦ ꯑꯗꯨꯝ ꯍꯥꯏꯗꯤ ꯃꯃꯥꯟꯅꯕꯁꯤꯗ ꯄꯥꯎꯁꯦ ꯇꯝꯖꯕꯗꯣꯀꯣ, ꯃꯥ ꯁꯤꯝꯁꯤꯁꯨ ꯂꯧꯊꯣꯛꯈ꯭ꯔꯦ, ꯀꯃꯥꯏꯅ ꯇꯧꯗꯣꯏꯅꯣ ꯈꯣꯠꯇꯣꯏꯅꯣ ꯍꯥꯏꯕꯁꯦ ꯃꯃꯥꯟꯅꯕꯁꯤꯅ, "ꯑꯁ, ꯍꯣꯏ, ꯆꯠꯅꯕ ꯇꯧꯔꯁꯤ, ꯀꯩꯅꯣꯝ ꯍꯥꯏꯔꯒ ꯆꯠꯂꯁꯦꯅ" ꯍꯥꯏꯕꯗꯒꯤ ꯇꯥꯟꯖꯥꯅ ꯆꯥꯕ ꯍꯥꯏꯇꯥꯔꯦ꯫ ꯏꯔꯨꯖꯅꯤꯡꯕꯒ ꯊꯣꯡꯒꯥ ꯇꯦꯛꯄꯒ ꯆꯞ ꯃꯥꯟꯅꯔꯦꯀꯣ꯫ ꯃꯄꯥꯁꯤꯅ "ꯅꯣꯏ ꯀꯩꯊꯦꯜ ꯐꯥꯎꯇ ꯆꯠꯂꯨꯆꯣꯅ, ꯑꯩꯈꯣꯏ ꯄꯣꯠ ꯑꯃ ꯂꯩꯔꯨꯆꯣꯅ" ꯁꯨꯃꯥꯏꯅ ꯍꯥꯏꯔꯛꯄ꯫ ꯁꯤꯗꯒꯤ ꯃꯣꯏꯁꯦ ꯍꯔꯥꯎ ꯍꯔꯥꯎ ꯊꯣꯛꯂꯛꯑꯦ꯫ ꯑꯗꯒꯤ ꯌꯥꯝ ꯊꯨꯅꯀꯣ ꯃꯃꯥꯟꯅꯕꯒꯤ ꯒꯥꯔꯤꯁꯦ ꯃꯥꯅ ꯒꯥꯔꯤ ꯃꯆꯥꯁꯦ ꯊꯧꯗꯣꯔꯒꯀꯣ ꯄꯥꯔꯀꯤꯡ ꯇꯥꯟꯅ ꯃꯥꯁꯦ ꯂꯥꯛꯆꯔꯦ꯫ ꯑꯗꯣ ꯂꯥꯏꯕꯛ ꯊꯤꯕ ꯍꯥꯏꯒꯗ꯭ꯔꯥꯀꯣ, ꯁꯨꯝ ꯊꯦꯡꯅꯈꯤꯗ꯭ꯔꯦ꯫ ꯃꯣꯏꯅ ꯂꯥꯛꯄꯗꯣ ꯈꯔ ꯊꯦꯡꯊꯈ꯭ꯔꯦꯕꯀꯣ꯫ ꯊꯦꯡꯊꯕꯗꯒꯤ ꯃꯥꯁꯦ ꯆꯠꯂꯒ ꯂꯩꯔꯝꯃꯦꯀꯣ꯫ ꯁꯤꯒꯤ ꯅꯨꯃꯤꯠꯁꯦ ꯍꯧꯖꯤꯛꯀꯤ ꯅꯨꯄꯥꯁꯦ ꯃꯥꯁꯦ ꯑꯗꯨꯛꯀꯤ ꯃꯇꯤꯛ ꯅꯨꯡꯉꯥꯏꯈꯤꯗꯦꯀꯣ ꯃꯥꯒꯤ ꯄꯨꯟꯁꯤꯁꯤꯗ꯫ ꯀꯞꯇꯦꯗ ꯀꯞꯄꯕꯅꯤꯀꯣ, ꯍꯥꯏꯗꯤ ꯅꯨꯄꯥꯅ ꯀꯞꯄ ꯍꯥꯏꯕꯁꯦ ꯑꯗꯨꯛꯀꯤ ꯃꯇꯤꯛ ꯅꯨꯡꯉꯥꯏꯇꯦ꯫ ꯃꯥꯁꯦ ꯃꯄꯤ ꯏꯔꯥꯒ ꯆꯦꯜꯂꯒꯀꯣ ꯌꯥꯝ ꯅꯨꯡꯉꯥꯏꯇꯅ ꯈꯥꯡꯖꯔꯒ ꯃꯥꯁꯦ ꯂꯩꯍꯧꯋꯦ꯫ ꯇꯥꯝꯅꯔꯦ ꯍꯥꯏꯕꯀꯣ꯫ ꯅꯨꯃꯤꯠꯇꯨꯗꯒꯤ ꯃꯥꯒ ꯍꯧꯖꯤꯛꯀꯤ, ꯃꯥꯒ ꯍꯥꯏꯕꯗꯤ ꯅꯨꯄꯤꯁꯤꯒ ꯍꯧꯖꯤꯛꯀꯤ ꯅꯨꯄꯥꯒꯁꯦ ꯑꯗꯨꯃꯛ ꯑꯗꯨꯝ ꯎꯅꯈꯤꯗ꯭ꯔꯦꯀꯣ, ꯍꯥꯏꯗꯤ ꯄꯥꯎꯁꯦ ꯑꯗꯨꯝ ꯐꯥꯎꯅꯈꯤꯗ꯭ꯔꯦꯕꯀꯣ꯫ ꯑꯗꯩ ꯃꯥꯅ ꯃꯃꯥꯟꯅꯕꯗꯗꯤ ꯑꯗꯨꯝ ꯍꯥꯏꯖꯈꯤꯕꯀꯣ, "ꯑꯁ, ꯅꯨꯄꯥ, ꯑꯩꯁꯦ, ꯑꯩꯗꯤ ꯒꯥꯔꯤꯁꯨ ꯂꯩꯇꯦ, ꯑꯗꯣ ꯅꯪꯒ ꯇꯧꯔꯒꯀꯣ ꯏꯕꯥꯅꯤ ꯑꯃꯨꯛꯇꯪꯗꯤ ꯃꯥꯅ ꯂꯩꯔꯤꯕ ꯃꯐꯝꯗꯣ ꯑꯗꯨꯗ ꯑꯃꯨꯛꯇꯪ ꯆꯠꯂꯨꯁꯦ, ꯍꯥꯏꯗꯤ ꯆꯠꯅꯤꯡꯕꯗꯣꯀꯣ, ꯑꯗꯨꯒ ꯃꯥ ꯑꯝꯇꯪ ꯎꯅꯔꯨꯁꯦꯅ" ꯍꯥꯏꯕꯁꯤꯗ ꯃꯃꯥꯟꯅꯕꯁꯤꯅ ꯌꯥꯈꯤꯗꯦ꯫ ꯌꯥꯈꯤꯗꯕꯒꯤ ꯃꯔꯝꯁꯤꯅꯀꯣ, "ꯑꯩꯈꯣꯏꯅ ꯆꯠꯂꯒ, ꯏꯇꯥꯎ ꯅꯪꯕꯨ ꯑꯩꯈꯣꯏꯅ ꯆꯠꯂꯒ ꯀꯗꯥꯏꯗꯅꯣ ꯊꯤꯗꯣꯏꯗꯨꯕꯣ? ꯃꯥꯅ ꯂꯩꯐꯝꯗꯣ, ꯃꯥꯅ ꯂꯩꯔꯤꯕ ꯃꯐꯝ, ꯅꯪꯒꯤ ꯅꯨꯡꯁꯤꯕꯤꯅ ꯂꯩꯔꯤꯕ ꯃꯐꯝꯗꯣ ꯆꯞ ꯆꯥꯅ ꯈꯪꯕꯁꯨ ꯅꯠꯇꯦ, ꯀꯥꯏꯗ ꯆꯠꯂꯒ ꯊꯤꯔꯨꯗꯣꯏꯅꯣꯅ" ꯍꯥꯏꯔꯛꯈꯤꯕꯀꯣ꯫ ꯑꯗ ꯃꯥꯅ, ꯍꯥꯏꯗꯤ ꯍꯧꯖꯤꯛꯀꯤ ꯅꯨꯄꯥꯁꯤꯅ ꯃꯥꯅ ꯈꯟꯖꯈꯤꯕꯀꯣ, ꯃꯥꯒꯤ ꯃꯁꯛꯇꯣ ꯑꯗꯣ ꯎꯕ ꯐꯪꯗ꯭ꯔꯁꯨ ꯃꯥꯅ ꯂꯩꯔꯤꯕ ꯃꯐꯝꯗꯨꯗꯅꯦ ꯆꯠꯂꯒ ꯃꯥꯒꯤ ꯊꯃꯣꯏꯗ ꯆꯥꯛꯏꯕ ꯃꯩꯆꯥꯛꯁꯦꯀꯣ, ꯎꯅꯤꯡꯕꯒꯤ, ꯅꯨꯡꯁꯤꯕꯒꯤ, ꯐꯣꯡꯗꯣꯛꯍꯧꯗꯕꯒꯤꯀꯣ, ꯁꯤꯒꯤ ꯃꯩꯆꯥꯛꯁꯦ ꯅꯪꯒꯤꯗꯃꯛꯇ ꯑꯩ ꯅꯪ ꯊꯤꯕ ꯂꯥꯛꯑꯝꯃꯤ ꯀꯥꯏꯅ ꯁꯤꯐꯥꯎꯗꯤ ꯃꯥ ꯁꯨꯃꯥꯏꯅ ꯆꯠꯂꯒꯗꯤ ꯈꯤꯇꯪ ꯀꯣꯛꯀꯗ꯭ꯔꯥ ꯍꯥꯏꯅ ꯑꯗꯨꯝ ꯈꯟꯖꯈꯤꯕ, ꯑꯗꯣ ꯑꯗꯨꯝꯗꯤ ꯐꯪꯈꯤꯗ꯭ꯔꯦ ꯆꯠꯄꯀꯣ꯫ ꯆꯍꯤ 2 ꯍꯧꯈ꯭ꯔꯦꯀꯣ꯫ ꯁꯤꯗ ꯍꯥꯌꯔ ꯁꯦꯀꯦꯟꯗꯔꯤ ꯃꯇꯝꯁꯦ ꯂꯣꯏꯔꯦ, ꯑꯗꯒꯤ ꯍꯧꯖꯤꯛꯀꯤ ꯃꯥꯒꯤ ꯅꯨꯡꯁꯤꯕꯤꯁꯦ ꯃꯥꯁꯨ ꯍꯜꯂꯛꯑꯦꯀꯣ꯫ ꯁꯤ ꯃꯇꯝꯁꯤꯗ ꯃꯥꯁꯦ ꯌꯥꯝ ꯍꯔꯥꯎꯋꯦ, ꯆꯍꯤ 2 ꯈꯥꯡꯉꯛꯄ ꯀꯥꯏꯁꯦꯀꯣ꯫ ꯆꯍꯤ 2 ꯂꯦꯞꯇꯅꯀꯣ ꯃꯤ ꯑꯃꯅ ꯃꯤ ꯑꯃꯕꯨ ꯅꯨꯡꯁꯤꯔꯛꯄ ꯀꯥꯏꯁꯦ ꯌꯦꯡꯉꯨ, ꯊꯥꯕꯜ ꯀꯌꯥ ꯀꯌꯥ ꯌꯦꯡꯉꯝꯗꯣꯏꯅꯣ ꯅꯠꯇ꯭ꯔꯥ? ꯅꯨꯃꯤꯗꯥꯡꯒꯤ ꯑꯍꯤꯡꯕ, ꯍꯥꯏꯗꯤ ꯅꯨꯃꯤꯗꯥꯡ ꯑꯊꯦꯡꯕꯒꯤꯀꯣ, ꯑꯍꯤꯡꯒꯤ ꯃꯤꯆꯤꯛ ꯃꯤꯔꯥꯎꯈꯣꯜ ꯀꯌꯥ ꯑꯃ ꯇꯥ ꯇꯥꯔꯒ ꯆꯍꯤ 2ꯁꯦ ꯂꯦꯜꯂꯝꯗꯣꯏꯅꯦꯕ, ꯌꯥꯝ ꯋꯥꯅ ꯂꯦꯜꯂꯝꯒꯅꯤꯀꯣ꯫ ꯑꯗꯩ ꯃꯥꯅ ꯍꯜꯂꯛꯄ ꯃꯇꯝꯁꯤꯗ ꯀꯃꯥꯏꯅ ꯇꯧꯒꯦꯗ, ꯃꯥꯅ ꯂꯥꯏꯔꯤꯛ ꯇꯝꯃꯨꯔꯤꯕꯀꯣ, ꯁꯦꯀꯦꯟꯗꯔꯤ ꯇꯝꯃꯨꯔꯤꯕ ꯃꯐꯝꯗꯨꯗꯒꯤ ꯃꯥꯁꯦ ꯅꯨꯄꯥ ꯑꯃ ꯈꯪꯅꯔꯒ ꯅꯨꯡꯁꯤꯅꯔꯒ ꯍꯜꯂꯛꯑꯦꯀꯣ꯫ ꯍꯜꯂꯛꯈ꯭ꯔꯦ ꯃꯥꯁꯦ, ꯍꯥꯏꯗꯤ ꯃꯤꯁꯨ ꯂꯩꯁꯥꯕꯤꯅꯤꯅ, ꯂꯩꯁꯥꯕꯤ ꯃꯆꯥ ꯐꯥꯕꯅꯤꯅ ꯃꯥꯒꯤꯁꯨ ꯅꯨꯡꯁꯤꯕ ꯑꯃ ꯊꯝꯃꯒ ꯍꯜꯂꯛꯑꯦ꯫ ꯑꯗꯨꯒꯤ ꯃꯇꯝꯗꯨꯗ ꯍꯥꯏꯇꯥꯔꯦ, ꯃꯥꯒꯤ ꯃꯇꯧꯗꯨꯗꯀꯣ ꯃꯥ ꯌꯥꯝꯅ ꯅꯨꯡꯉꯥꯏꯇ꯭ꯔꯦ꯫ ꯍꯧꯖꯤꯛꯀꯤ ꯅꯨꯄꯥꯁꯦ ꯑꯗꯨꯛꯀꯤ ꯃꯇꯤꯛ ꯅꯨꯡꯉꯥꯏꯇ꯭ꯔꯦ꯫ ꯑꯗꯩ ꯁꯨꯝ ꯁꯨꯝ ꯍꯧꯈꯤꯕꯅꯀꯣ, ꯍꯥꯏꯗꯤ ꯅꯤꯡꯕꯨ ꯅꯤꯡꯕꯨ ꯉꯥꯡꯅꯕꯗꯣ ꯍꯧꯅꯔꯛꯑꯦꯕꯀꯣ, ꯍꯥꯏꯗꯤ ꯂꯝꯗꯣ ꯈꯔ ꯅꯛꯅꯕꯅꯤꯅꯀꯣ꯫ ꯑꯗꯒꯤ ꯍꯧꯖꯤꯛꯀꯤ ꯅꯨꯄꯥꯁꯤꯅꯀꯣ ꯅꯨꯄꯤꯁꯦ ꯄꯥꯝꯖꯩ, ꯅꯨꯡꯁꯤꯖꯩ, ꯌꯥꯝꯅ ꯅꯍꯥꯟꯋꯥꯏꯗꯒꯤ ꯅꯨꯡꯁꯤꯖꯔꯛꯄꯅꯤ ꯀꯥꯏꯅꯀꯣ ꯁꯨꯃꯥꯏꯅꯒ ꯍꯥꯏꯕꯁꯤꯗ ꯑꯃꯨꯛꯁꯨ ꯅꯨꯄꯤꯁꯤꯅ ꯌꯥꯅꯤꯡꯗꯕꯁꯨ ꯑꯃꯨꯛ ꯃꯥꯟ, ꯑꯗꯩ ꯑꯃꯨꯛꯁꯨ ꯅꯨꯡꯁꯤꯕꯁꯨ ꯑꯃꯨꯛ ꯃꯥꯟ, ꯁꯨꯃꯥꯏꯅ ꯇꯧꯕ ꯍꯥꯏꯇꯥꯔꯦ꯫ ꯌꯥꯅꯤꯡꯒꯨꯝ ꯌꯥꯅꯤꯡꯗꯒꯨꯝ, ꯌꯥꯅꯤꯡꯗꯦ ꯍꯥꯏꯔꯒꯅ ꯊꯤꯅ ꯆꯩꯔꯛꯑꯣꯗꯅ, ꯑꯗꯨꯁꯨ ꯅꯠꯇꯕ, ꯊꯤꯅꯁꯨ ꯆꯩꯔꯛꯇꯕ, ꯅꯨꯡꯁꯤꯕ ꯃꯤꯅꯣꯛ, ꯅꯨꯡꯁꯤꯕ ꯃꯤꯠꯌꯦꯡꯗꯤ ꯑꯗꯨꯝ ꯍꯦꯛ ꯌꯦꯡꯁꯤꯜꯂꯛꯄ, ꯑꯗꯨꯅ ꯌꯥꯔꯕ꯭ꯔꯥ ꯍꯥꯏꯔꯁꯨ ꯑꯗꯨꯁꯨ ꯅꯠꯇꯕꯀꯣ꯫ ꯑꯗꯩ ꯃꯔꯛ ꯃꯔꯛꯇ ꯃꯣꯏꯁꯦ ꯏ ꯄꯥꯎꯗꯤ ꯑꯗꯨꯝ ꯈꯔ ꯈꯔꯗꯤ ꯑꯗꯨꯝ ꯐꯥꯎꯅꯩ, ꯍꯥꯏꯗꯤ ꯃꯔꯨꯞ ꯑꯃ ꯑꯣꯏꯅꯀꯣ, "ꯆꯥꯛ ꯆꯥꯔꯕ꯭ꯔꯣ, ꯀꯩꯅꯣ, ꯅꯨꯡꯉꯥꯏꯔꯤꯕ꯭ꯔꯥ, ꯉꯁꯤ ꯀꯩ ꯏꯟꯁꯥꯡ ꯆꯥꯒꯦ?" ꯀꯥꯏꯅꯒ ꯁꯨꯃꯥꯏꯅ ꯍꯥꯏꯅꯔꯦ꯫ ꯆꯍꯤꯀꯣ, ꯆꯍꯤ 3ꯃꯨꯛ ꯂꯩꯔꯕ ꯃꯇꯨꯡꯗꯀꯣ, ꯍꯧꯖꯤꯛꯀꯤ ꯅꯨꯄꯥꯁꯤꯒꯤ ꯃꯥꯒꯤꯁꯨ ꯒꯥꯔꯤ ꯃꯆꯥ ꯑꯃ ꯂꯩꯔꯦꯀꯣ꯫ ꯑꯗꯒꯤ ꯁꯤꯒꯤ ꯃꯇꯝꯗꯒꯤ ꯃꯥꯒꯤꯁꯨ ꯍꯧꯖꯤꯛꯀꯤ ꯅꯨꯄꯤꯁꯦ ꯃꯥꯁꯨ ꯊꯕꯛ ꯑꯃ ꯌꯥꯎꯒꯦꯅꯀꯣ, ꯃꯥꯁꯨ ꯐꯣꯝ ꯊꯥꯖꯤꯟꯒꯗꯕ ꯂꯩ, ꯑꯗꯨꯅ ꯑꯃꯨꯛꯇ ꯆꯠꯃꯤꯟꯅꯔꯨꯁꯦꯅ ꯃꯉꯣꯟꯗ ꯍꯥꯏꯔꯛꯑꯦꯕꯀꯣ꯫ ꯃꯥꯒꯤ ꯅꯨꯡꯁꯤꯅꯕ ꯅꯨꯄꯥꯗ ꯍꯧꯗꯗꯅꯀꯣ, ꯍꯥꯏꯗꯤ ꯃꯉꯣꯟꯗ ꯉꯥꯎꯖꯩ ꯈꯪꯕ, ꯃꯥꯕꯨ ꯄꯥꯝꯖꯩ ꯈꯪꯕ ꯃꯉꯣꯟꯁꯤꯗ ꯍꯧꯔꯛꯑꯦ, "ꯑꯝꯇ ꯆꯠꯃꯤꯟꯅꯔꯨꯁꯦꯅ"꯫ ꯑꯗ ꯁꯨꯃꯥꯏꯅ ꯍꯥꯏꯔꯛꯄꯁꯤꯗ ꯍꯧꯖꯤꯛꯀꯤ ꯅꯨꯄꯥꯁꯦ ꯃꯥꯁꯦ ꯑꯗꯨꯛꯀꯤ ꯃꯇꯤꯛ ꯍꯔꯥꯎꯋꯦ꯫ ꯑꯁ, ꯃꯥꯅ ꯍꯔꯥꯎꯕꯁꯤ ꯂꯣꯏꯔꯦ꯫ ꯍꯥꯏꯗꯤ ꯉꯁꯤꯗꯤ ꯃꯥꯒ ꯆꯠꯃꯤꯟꯅꯕ ꯐꯪꯉꯗꯣꯏꯅꯤ ꯀꯥꯏꯅꯒꯀꯣ, ꯍꯔꯥꯎꯕꯒꯤ ꯄꯟꯈꯩꯁꯦ ꯂꯩꯈꯤꯗ꯭ꯔꯦꯀꯣ꯫ ꯁꯔꯒꯁꯦ ꯈꯨꯠꯅ ꯂꯥꯝꯕ ꯐꯪꯕꯩ ꯇꯥꯏꯞꯇ, ꯅꯨꯡꯁꯤꯕꯤꯅ ꯑꯩꯒꯤ ꯒꯥꯔꯤꯗ ꯇꯣꯡꯉꯗꯣꯏꯕ ꯀꯥꯏ, ꯑꯁ, ꯋꯥꯈꯜꯒ ꯌꯥꯝ ꯅꯨꯡꯉꯥꯏꯔꯝꯒꯅꯤ꯫ ꯃꯥꯅ ꯊꯧꯔꯦꯀꯣ, ꯍꯧꯖꯤꯛꯀꯤ ꯅꯨꯄꯥꯁꯤꯅ ꯊꯧꯔꯦ, ꯑꯗꯩ ꯅꯨꯡꯁꯤꯕꯤꯗꯨꯅ ꯇꯨꯡꯗ ꯇꯣꯡꯉꯦ, ꯆꯠꯃꯤꯟꯅꯔꯦꯀꯣ꯫ ꯑꯗꯣ ꯍꯥꯏꯗꯤ ꯐꯣꯝ ꯊꯥꯖꯤꯟꯐꯝꯁꯦ ꯌꯧꯔꯦ, ꯑꯗꯨꯒ ꯅꯨꯄꯤꯁꯤꯅ ꯃꯥꯅ ꯅꯨꯡꯁꯤꯖꯔꯤꯕ ꯅꯨꯄꯤꯁꯦ ꯃꯥꯗꯤ ꯀ꯭ꯌꯨ ꯂꯦꯞꯐꯝꯗ ꯂꯦꯞꯈ꯭ꯔꯦꯕꯀꯣ꯫ ꯅꯨꯄꯤ ꯃꯌꯥꯝ ꯄꯔꯦꯡ ꯂꯦꯞꯄꯗꯨꯗ ꯂꯦꯞꯈ꯭ꯔꯦ꯫ ꯑꯗꯣ ꯃꯥꯅ ꯅꯥꯀꯟꯗ ꯉꯥꯏꯔꯒ ꯂꯩꯔꯦ꯫ ꯉꯥꯏꯔꯒ ꯂꯩꯕꯗꯨꯗꯀꯣ, ꯅꯨꯡꯁꯤꯕꯒꯤ ꯃꯤꯠꯌꯦꯡꯗ ꯂꯣꯟꯅ ꯂꯣꯟꯅ ꯌꯦꯡꯅꯕꯗꯣꯀꯣ, ꯍꯥꯏꯗꯤ ꯃꯤꯠ ꯆꯥꯟꯅꯕꯗꯣꯀꯣ, ꯑꯗꯩ ꯁꯨꯃꯥꯏꯅꯒ ꯇꯧꯋꯦ꯫ ꯑꯗꯒꯤ ꯍꯧꯖꯤꯛꯀꯤ ꯅꯨꯄꯥꯁꯤꯅꯁꯨꯀꯣ, ꯃꯥꯅꯁꯨ ꯌꯥꯝ ꯁꯦꯟꯅꯖꯈꯤꯕꯀꯣ, ꯃꯥꯁꯦ ꯌꯥꯝꯅ ꯑꯁ ꯅꯨꯡꯁꯥꯒ ꯁꯥꯕꯁꯦ ꯃꯥꯁꯦ ꯌꯥꯝ ꯁꯥꯔꯝꯃꯗ꯭ꯔꯅꯦ, ꯁꯤꯕꯨ ꯋꯥꯔꯝꯃꯗ꯭ꯔꯅꯦ ꯀꯥꯏꯅꯒ ꯈꯟꯕꯗꯣꯀꯣ, ꯑꯗꯩ ꯍꯨꯔꯥꯟ ꯍꯨꯔꯥꯟꯒ ꯌꯦꯡꯅꯗꯅꯀꯣ, ꯑꯗꯨꯒꯤ ꯃꯤꯀꯨꯞꯇꯣ ꯀꯥꯎꯕ ꯉꯝꯈꯤꯗꯦꯀꯣ꯫ ꯍꯧꯖꯤꯛꯀꯤ ꯅꯨꯄꯥꯁꯤꯅ ꯃꯤꯀꯨꯞꯁꯦ ꯀꯥꯎꯕ ꯁꯨꯡꯉꯝ ꯉꯝꯗꯦ ꯍꯥꯏꯌꯦꯕꯀꯣ, ꯍꯥꯏꯗꯤ ꯅꯨꯡꯁꯤꯕꯅꯤꯅ, ꯅꯠꯇ꯭ꯔꯥ? ꯁꯤꯗꯒꯤꯗꯤ ꯃꯣꯏꯁꯨ ꯀꯣ ꯒꯥꯔꯤ ꯇꯣꯡꯉꯒ ꯍꯜꯂꯛꯃꯤꯟꯅꯔꯦꯀꯣ꯫ ꯂꯝꯕꯤꯁꯤꯗ ꯒꯥꯔꯤꯒ ꯇꯣꯡꯉꯒꯀꯣ, ꯃꯥꯅꯒ ꯊꯧꯔꯒꯒ ꯃꯥꯒꯤ ꯅꯨꯡꯁꯤꯕꯤꯅꯀꯣ ꯇꯨꯡꯗꯒ ꯇꯣꯡꯉꯒꯀꯣ ꯌꯨꯝꯗꯒ ꯍꯜꯂꯛꯄꯗꯣ ꯑꯗꯨꯛꯀꯤ ꯃꯇꯤꯛ ꯅꯨꯡꯉꯥꯏꯕ ꯍꯥꯏꯇꯥꯔꯦ꯫ ꯈꯔ ꯂꯩꯔꯒꯗꯤꯀꯣ ꯃꯥꯒꯤ ꯊꯕꯛꯇꯣ, ꯃꯥꯅ ꯉꯁꯥꯏ ꯌꯥꯎꯖꯈꯤꯕ ꯊꯕꯛꯇꯣ ꯑꯗꯨꯁꯨ ꯍꯥꯏꯗꯣꯔꯛꯄꯗ, ꯍꯥꯏꯗꯤ ꯂꯥꯏꯕꯛ ꯊꯤꯕ ꯍꯥꯏꯒꯗ꯭ꯔꯥ, ꯊꯕꯛꯇꯣ ꯌꯥꯎꯔꯛꯈꯤꯗ꯭ꯔꯦ꯫ ꯑꯗꯒꯤ ꯑꯗꯨꯝ ꯍꯥꯏꯗꯤ ꯂꯩꯃꯤꯟꯅꯕ ꯍꯥꯏꯕꯗꯤ ꯃꯥꯁꯨ ꯃꯥꯒꯤ ꯊꯣꯛꯄ, ꯑꯗꯒꯤ ꯊꯣꯛꯄ ꯑꯃꯃꯝ ꯇꯧꯔꯒ ꯂꯩꯅꯔꯦꯗꯅꯀꯣ꯫ ꯑꯗꯩ ꯆꯍꯤ 5ꯃꯨꯛ ꯂꯩꯔꯒ ꯃꯇꯨꯡꯀꯣ, ꯃꯣꯏꯒꯤ ꯌꯨꯝꯁꯦ ꯍꯣꯡꯗꯣꯛꯑꯦꯕ꯫ ꯍꯧꯖꯤꯛꯀꯤ ꯅꯨꯄꯥꯁꯤꯒꯤ ꯌꯨꯝꯁꯦ ꯍꯣꯡꯗꯣꯛꯑꯦ, ꯑꯅꯧꯕ ꯑꯃ ꯁꯥꯔꯒ ꯍꯣꯡꯗꯣꯔꯛꯑꯒ ꯂꯩꯔꯦ꯫ ꯑꯗꯩ ꯃꯥꯁꯨ ꯂꯩꯁꯥꯕꯤ ꯃꯄꯨꯡ ꯃꯔꯩ ꯐꯖꯅ ꯄꯨꯔꯥ ꯐꯥꯔꯦꯀꯣ꯫ ꯑꯗꯒꯤ ꯍꯧꯖꯤꯛꯀꯤ ꯅꯨꯄꯥꯁꯤꯁꯨ ꯄꯥꯈꯪ ꯐꯥꯔꯦꯀꯣ꯫ ꯑꯗꯩ ꯁꯤꯗꯒꯤ ꯃꯥꯕꯨꯗꯤ ꯑꯗꯨꯃꯛ ꯀꯥꯎꯕ ꯉꯝꯗꯅ, ꯍꯥꯏꯗꯤ ꯅꯨꯄꯤ ꯃꯌꯥꯝ ꯑꯃ ꯊꯦꯡꯅꯔꯁꯨ ꯎꯔꯁꯨ ꯃꯥꯁꯦ ꯑꯗꯨꯝ ꯁꯨꯡꯀꯥꯎ ꯀꯥꯎ ꯉꯝꯗꯕꯀꯣ꯫ ꯄꯤꯁꯛ ꯄꯤꯛꯏꯉꯩꯗꯒꯤ ꯅꯨꯡꯁꯤꯔꯛꯄꯗꯨꯅ, ꯏꯟꯈꯠꯂꯛꯄ ꯃꯇꯝꯗꯒꯤ ꯅꯨꯡꯁꯤꯔꯛꯄꯗꯨꯅ ꯑꯗꯨꯝ ꯃꯥꯕꯨ ꯅꯨꯡꯁꯤꯕꯗꯣ, ꯍꯥꯏꯗꯤ ꯁꯨꯍꯣꯡ ꯍꯣꯡꯕ ꯉꯝꯗꯕ, ꯑꯇꯣꯞꯄ ꯅꯨꯡꯁꯤꯕꯁꯦ ꯃꯥꯒꯤ ꯃꯑꯣꯡ ꯃꯇꯧꯗꯨꯅꯀꯣ ꯁꯨꯍꯣꯡ ꯍꯣꯡꯕ ꯉꯝꯗꯦ꯫ ꯑꯗꯒꯤ ꯃꯥꯅꯒ ꯍꯧꯖꯤꯛꯀꯤ ꯅꯨꯄꯥꯁꯤꯅꯀꯣ ꯌꯨꯝꯗꯒꯤ ꯆꯠꯊꯣꯛꯈꯤꯕ ꯃꯇꯝꯗꯒꯀꯣ, ꯊꯑꯣꯏꯅꯒ ꯍꯧꯖꯤꯛꯀꯤ ꯅꯨꯄꯤꯁꯦ ꯂꯥꯛꯑꯒꯀꯣ ꯂꯩ ꯆꯥꯔꯒ ꯄꯨꯔꯛꯑꯒꯒ, ꯃꯣꯏꯁꯦ ꯌꯨꯝ ꯈꯔ ꯅꯛꯅꯕ ꯃꯥꯜꯂꯦꯕꯀꯣ, ꯑꯗ ꯂꯩ ꯆꯥꯔꯒ ꯄꯨꯔꯛꯑꯒꯒ ꯃꯣꯏꯗꯒ ꯊꯥꯖꯤꯟꯕꯤꯔꯝꯕꯀꯣ, ꯏꯆꯝ ꯆꯝꯅ ꯂꯥꯛꯄ ꯁꯥꯔꯒ ꯍꯧꯖꯤꯛꯀꯤ ꯅꯨꯄꯥꯁꯤꯅ ꯌꯨꯝꯗ ꯂꯩꯇ꯭ꯔꯤꯉꯩ ꯃꯇꯝꯁꯤꯗ꯫ ꯑꯗꯩ ꯑꯩꯈꯣꯏꯒꯤ ꯐꯣꯇꯣ ꯑꯦꯜꯕꯝꯗ ꯌꯥꯎꯕ ꯅꯍꯥꯟꯋꯥꯏ ꯑꯦꯛꯁꯀꯔꯁꯟ ꯆꯠꯄꯗꯒ ꯀꯥꯞꯃꯤꯟꯅꯈꯤꯕꯀꯣ ꯐꯣꯇꯣ, ꯍꯧꯖꯤꯛꯀꯤ ꯅꯨꯄꯥꯁꯤ ꯌꯥꯎꯕ ꯐꯣꯇꯣꯒꯁꯦ ꯃꯥꯅꯒ ꯂꯣꯏꯅꯒ ꯍꯥꯏꯗꯤ ꯄꯨꯔꯒꯒ ꯆꯠꯈꯤꯕꯗꯣꯀꯣ, ꯁꯤꯅꯗꯤ ꯌꯥꯅꯤꯡꯉꯦ ꯍꯥꯏꯕꯗꯨꯃꯗꯤ ꯈꯤꯇꯪꯗꯤ ꯇꯥꯛꯏ ꯅꯠꯇ꯭ꯔꯥ? ꯑꯗ ꯈꯤꯇꯪ ꯌꯥꯅꯤꯡꯉꯤꯅꯦꯕ ꯃꯥꯏꯁꯦ꯫ ꯑꯗꯩ ꯈꯔ ꯂꯩꯔꯒꯀꯣ, ꯃꯥꯒꯤ ꯅꯨꯡꯁꯤꯕꯗꯣ ꯁꯨꯝ ꯐꯨꯝꯗꯨꯅ ꯑꯣꯝꯗꯨꯅ ꯊꯝꯕꯁꯦ ꯉꯝꯗ꯭ꯔꯦꯕꯀꯣ꯫ "ꯑꯁ, ꯁꯤꯗꯤ ꯑꯩ ꯐꯣꯡꯗꯣꯛꯑꯒꯦꯗ", ꯍꯥꯏꯗꯤ ꯏꯟꯈꯠꯂꯛꯄꯁꯨ ꯅꯠꯇ꯭ꯔꯦ, ꯄꯥꯈꯪ ꯂꯩꯁꯥꯕꯤ ꯃꯄꯨꯡ ꯃꯔꯩ ꯐꯥꯔꯦ, ꯌꯨꯝ ꯄꯥꯟꯕ ꯌꯥꯕꯩ ꯃꯇꯝ ꯌꯧꯁꯜꯂꯛꯄꯁꯤꯗꯤ ꯃꯥꯁꯨ ꯐꯣꯡꯗꯣꯛꯑꯒꯦꯗꯥꯅ ꯈꯜꯂꯒ ꯅꯣꯡꯃꯗꯤ ꯃꯥꯅꯀꯣ ꯅꯨꯡꯁꯤꯕꯁꯦ ꯐꯣꯡꯗꯣꯛꯑꯦꯕꯀꯣ, ꯐꯣꯡꯗꯣꯛꯑꯦ꯫ ꯑꯗ "ꯑꯩ ꯅꯪꯕꯨ ꯊꯃꯣꯏ ꯁꯦꯡꯅ ꯅꯨꯡꯁꯤ, ꯑꯩꯅ ꯅꯪ ꯅꯨꯡꯁꯤꯔꯛꯏꯁꯦ ꯍꯥꯏ ꯁ꯭ꯀꯨꯜ ꯇꯝꯂꯤꯉꯩ ꯃꯇꯝꯗꯒꯤꯀꯣ ꯅꯪꯕꯨ ꯅꯨꯡꯁꯤꯖꯔꯛꯄꯅꯦꯅ" ꯍꯥꯏꯔꯦ꯫ ꯑꯗꯨꯗꯒꯤ ꯃꯥꯁꯦ ꯄꯥꯎꯈꯨꯝꯗꯤ, ꯍꯥꯏꯗꯤ ꯍꯧꯖꯤꯛꯀꯤ ꯅꯨꯄꯤꯁꯤꯅ ꯄꯥꯎꯈꯨꯝꯁꯦ ꯃꯆꯤꯟꯗꯒꯤ ꯀꯩꯝꯇ ꯐꯪꯈꯤꯗꯦꯕꯀꯣ꯫ ꯇꯁꯦꯡꯅ ꯃꯥꯕꯨ ꯅꯨꯡꯁꯤꯗ꯭ꯔꯕ꯭ꯔꯥ ꯍꯥꯏꯕꯁꯨ, ꯍꯥꯏꯗꯤ ꯑꯩꯕꯨ ꯅꯨꯡꯁꯤꯗ꯭ꯔꯕ꯭ꯔꯥ ꯍꯥꯏꯕꯁꯨ ꯑꯗꯨꯃꯛꯁꯨ ꯅꯠꯇꯕ, ꯑꯗꯩ ꯑꯃꯨꯛꯁꯨ ꯅꯨꯡꯁꯤꯕ ꯑꯃꯨꯛꯁꯨ ꯃꯥꯟꯕ, ꯑꯗꯩ ꯁꯤꯁꯤꯅ ꯄꯥꯎꯈꯨꯝꯁꯨ ꯄꯤꯗꯕꯅꯤ꯫ ꯑꯩꯈꯣꯏꯅ ꯑꯗꯨꯝ ꯃꯉꯣꯟꯗ ꯅꯨꯡꯁꯤꯕ ꯍꯦꯟꯀꯠꯄ, ꯂꯥꯡꯇꯛꯅꯕꯁꯦ ꯁꯨꯝ ꯁꯨꯝ ꯍꯦꯟꯀꯠꯂꯦ ꯍꯥꯏꯕ ꯇꯥꯔꯦꯀꯣ꯫ ꯁꯤꯒꯤ ꯃꯇꯝꯁꯤꯗꯀꯣ, ꯍꯥꯏꯗꯤ ꯌꯥꯝꯅ ꯅꯨꯡꯉꯥꯏꯇꯕ ꯃꯇꯝ ꯍꯥꯏꯇꯥꯔꯦ꯫ ꯌꯨꯝ ꯍꯣꯡꯗꯣꯛꯄꯀꯣ, ꯊꯥ 3ꯃꯨꯛ ꯁꯨꯔꯛꯄꯗ ꯍꯧꯖꯤꯛꯀꯤ ꯅꯨꯄꯥꯁꯤꯒꯤ ꯃꯄꯥꯁꯦ, ꯃꯥꯁꯦ ꯇꯥꯏꯕꯪꯄꯥꯟꯁꯦ ꯊꯥꯗꯣꯛꯇꯨꯅ ꯆꯠꯈ꯭ꯔꯦꯕꯀꯣ, ꯍꯥꯏꯗꯤ ꯃꯥꯁꯦ ꯂꯩꯈꯤꯗ꯭ꯔꯦ꯫ ꯁꯤꯗ ꯌꯥꯝꯅ ꯅꯨꯡꯉꯥꯏꯔꯝꯗꯦꯕꯀꯣ꯫ ꯑꯗꯣ ꯁꯤꯗ ꯃꯥꯁꯨ ꯑꯩꯈꯣꯏꯒꯤ ꯀꯔꯃ, ꯍꯥꯏꯗꯤ ꯍꯧꯖꯤꯛꯀꯤ ꯃꯥꯅ ꯅꯨꯡꯁꯤꯖꯔꯤꯕ ꯅꯨꯄꯤꯁꯦ ꯃꯥꯁꯨ ꯀꯔꯃꯒ ꯌꯥꯎꯕ ꯂꯥꯛꯈꯤ꯫ ꯑꯗꯩ ꯁꯣꯔꯥꯠ ꯂꯣꯏꯔꯒ ꯃꯇꯨꯡꯀꯣ, ꯑꯩꯈꯣꯏ ꯏꯟꯗꯣꯝꯆꯥ ꯍꯣꯏꯅꯒ, ꯃꯣꯏꯒꯤ ꯃꯟꯗꯣꯝꯆꯥ ꯍꯣꯏꯅꯒꯀꯣ, "ꯅꯨꯃꯤꯗꯥꯡ ꯉꯥꯇꯪꯕ ꯌꯥꯎꯔꯒ ꯍꯟꯈ꯭ꯔꯣ" ꯀꯥꯏꯅꯒ ꯃꯣꯏꯁꯦ ꯈꯥꯝꯃꯦ, ꯈꯥꯝꯃꯒ ꯂꯩꯔꯦꯀꯣ꯫ ꯑꯗꯩ ꯁꯨꯃꯥꯏꯅ ꯉꯥꯇꯪꯕ ꯌꯥꯎꯔꯒ ꯆꯥꯛ ꯆꯥꯕ ꯃꯣꯏꯁꯨ ꯌꯥꯎꯈꯤ꯫ ꯊꯦꯡꯉꯦꯕꯀꯣ, ꯅꯨꯃꯤꯗꯥꯡꯒꯤ ꯄꯨꯡ 7, ꯁꯣꯔꯤ, ꯅꯨꯃꯤꯗꯥꯡꯒꯤ ꯄꯨꯡ 9ꯃꯨꯛ ꯇꯥꯔꯛꯑꯦ꯫ ꯇꯥꯔꯛꯄ ꯁ꯭ꯋꯥꯏꯁꯤꯗꯀꯣ, ꯏꯟꯗꯣꯝꯆꯥ, ꯍꯥꯏꯗꯤ ꯃꯣꯏꯒꯤ ꯃꯟꯗꯣꯝꯆꯥꯁꯤꯡꯁꯤꯅꯒ ꯂꯛꯅꯔꯛꯄꯗꯣ, "ꯅꯃꯥꯟꯅꯕꯤꯁꯦ ꯊꯤꯜꯂꯔꯣꯏꯒꯦ ꯍꯥꯏꯔꯣ? ꯉꯁꯤ ꯑꯍꯤꯡꯁꯦ ꯂꯦꯛꯍꯜꯂꯒ ꯅꯣꯡꯉꯥꯜꯂꯒ ꯑꯩꯈꯣꯏꯒꯤ ꯇꯁꯦꯡꯅ ꯍꯥꯏꯔꯒ ꯐꯤꯔꯣꯜ ꯑꯍꯟꯕꯒ ꯁꯦꯠꯂꯒ ꯆꯟꯗꯣꯟꯒ ꯊꯤꯜꯂꯒ ꯁꯨꯃꯥꯏꯅ ꯊꯤꯟꯕꯤꯔꯁꯤꯔꯣ?" ꯀꯥꯏꯅꯒ ꯂꯛꯅꯔꯛꯑꯦꯌꯦꯀꯣ, ꯍꯧꯖꯤꯛꯀꯤ ꯅꯨꯄꯥꯁꯤꯗꯀꯣ꯫ ꯑꯗꯩ ꯁꯤꯒꯤ ꯃꯇꯝꯁꯤꯗ ꯃꯃꯥꯟꯅꯕꯁꯤꯡꯅꯁꯨ ꯃꯇꯦꯡ ꯄꯥꯡꯁꯤꯜꯂꯛꯄꯗꯣ, "ꯑꯁ, ꯑꯗꯨꯅ ꯐꯔꯅꯤꯗ ꯃꯥꯒꯤꯁꯦ" ꯀꯥꯏꯅ ꯃꯌꯥꯝꯅ ꯁꯨꯝ ꯂꯛꯅꯔꯛꯄꯁꯤꯗ ꯃꯥꯁꯦ ꯏꯀꯥꯏꯃꯟꯗꯅꯀꯣ, "ꯂꯥꯛꯑꯣ, ꯊꯤꯟꯕꯤꯔꯒꯦ" ꯀꯥꯏꯅ ꯍꯥꯏꯔꯒ ꯃꯥꯅꯀꯣ, ꯃꯣꯏ ꯃꯃꯥꯟꯅꯕ ꯈꯔꯒꯀꯣ, ꯃꯥꯒ ꯃꯟꯗꯣꯝꯆꯥ ꯍꯣꯏꯒ ꯇꯧꯔꯒ ꯃꯥꯕꯨ ꯃꯌꯨꯝꯗ ꯊꯤꯟꯕꯤꯔꯝꯃꯦꯕꯀꯣ꯫ ꯑꯗꯩ ꯈꯔ ꯂꯩꯔꯕ ꯃꯇꯨꯡ ꯍꯥꯏꯇꯥꯔꯦ, ꯁꯤꯒꯤ ꯃꯇꯨꯡꯁꯤꯗꯒꯤ ꯅ꯭ꯌꯨ ꯌꯔꯒꯤꯀꯣ, ꯅ꯭ꯌꯨ ꯌꯔ ꯃꯇꯝ ꯌꯧꯔꯦ꯫ ꯁꯤꯗ ꯆꯥꯛ ꯆꯔꯥ ꯑꯝꯇꯪ ꯆꯥꯃꯤꯟꯅꯁꯦꯅ, ꯃꯥꯗꯤ ꯉꯁꯥꯏꯒꯤ ꯑꯗꯨꯝ ꯅꯨꯡꯁꯤꯖꯕꯅꯤꯅ ꯃꯥꯒ ꯅꯛꯅꯅꯕꯁꯦ ꯍꯣꯠꯅꯕꯗ, "ꯅꯣꯏ ꯅꯆꯤꯟ ꯅꯅꯥꯎꯗꯣ ꯂꯣꯏꯅꯃꯛ ꯂꯥꯛꯑꯣ, ꯅꯣꯏꯒꯤ ꯅꯆꯤꯟ ꯅꯅꯥꯎ ꯇ꯭ꯋꯤꯟꯁꯅꯤꯗ, ꯅꯣꯏ ꯂꯣꯏ ꯂꯥꯛꯑꯣ, ꯑꯗꯣ ꯍꯔꯥꯎ ꯍꯔꯥꯎꯅ ꯆꯥꯛ ꯆꯔꯥ ꯑꯃ ꯆꯥꯃꯤꯟꯅꯁꯦꯅ ꯍꯥꯏꯕꯖꯥꯠꯅꯤꯗ꯫ ꯑꯗ ꯅ꯭ꯌꯨ ꯌꯔ ꯅꯨꯃꯤꯠꯁꯦ ꯑꯌꯨꯛꯇ ꯃꯥꯅ ꯌꯦꯟꯒꯁꯦ ꯑꯃꯇꯪ ꯂꯧꯗ꯭ꯔꯦ, ꯌꯦꯟꯒꯁꯦ ꯑꯅꯤ ꯂꯧꯔꯨꯔꯒꯀꯣ, ꯃꯅꯤꯡꯗ ꯁꯦꯝꯃꯒꯀꯣ, ꯌꯨꯝ ꯊꯪꯅꯕꯒꯤ ꯃꯣꯏ ꯃꯅꯥꯎ ꯅꯨꯄꯥ ꯊꯣꯛꯄ ꯑꯃꯅꯒ ꯂꯛꯅꯔꯛꯑꯦꯌꯦ, "ꯏꯌꯥꯝꯕ, ꯅꯪꯒꯤꯁꯤꯕꯨ ꯑꯩꯈꯣꯏ ꯃꯤꯒ ꯌꯥꯝ ꯂꯥꯛꯇꯧ ꯂꯩꯕ꯭ꯔꯣ?" ꯀꯥꯏꯅꯒ ꯍꯥꯏꯅꯒ ꯂꯛꯅꯖꯔꯛꯄ꯫ ꯑꯗꯩ ꯃꯥꯅꯁꯨ ꯌꯥꯝ ꯍꯔꯥꯎꯅ ꯂꯩꯌꯦꯅ ꯈꯨꯝꯃꯦ꯫ ꯑꯗꯩ ꯃꯣꯏ ꯑꯅꯤꯁꯨꯀꯣ, ꯍꯥꯏꯗꯤ ꯃꯆꯤꯟ ꯃꯅꯥꯎ ꯑꯅꯤꯁꯤꯁꯨ ꯂꯥꯛꯑꯦ, ꯑꯗꯨꯒ ꯑꯉꯥꯡ ꯑꯃꯒ ꯃꯣꯏ ꯑꯍꯨꯝ ꯄꯨꯟꯅ ꯂꯥꯛꯃꯤꯟꯅꯔꯦ꯫ ꯑꯗꯩ ꯃꯌꯥꯝ ꯄꯨꯟꯅ ꯆꯥꯛꯁꯦ ꯐꯖꯅ ꯍꯔꯥꯎ ꯍꯔꯥꯎ ꯆꯥꯃꯤꯟꯅꯔꯦꯕꯀꯣ꯫ ꯆꯥꯛ ꯇꯣꯛꯂꯛꯄꯗ ꯃꯥꯅ, ꯍꯥꯏꯗꯤ ꯃꯃꯥꯁꯤꯅ, ꯍꯧꯖꯤꯛꯀꯤ ꯅꯨꯄꯥꯁꯤꯒꯤ ꯃꯃꯥꯁꯤꯅ ꯃꯉꯣꯟꯗ ꯍꯥꯏꯕꯖꯥꯠꯅꯤ, "ꯅꯪꯒꯤꯅꯦ ꯁꯤꯒꯤ ꯅꯆꯟꯅꯨꯄꯤ", ꯅꯆꯟꯅꯨꯄꯤ ꯍꯥꯏ, ꯃꯥ ꯅꯨꯡꯁꯤꯖꯕ ꯅꯨꯄꯤꯁꯦ, ꯃꯥꯁꯦ ꯑꯝꯇ ꯊꯤꯟꯕꯤꯌꯨ, ꯃꯥ ꯀꯣꯏꯕ ꯆꯠꯀꯗꯕ ꯂꯩꯌꯦ ꯍꯥꯏꯅꯦ, ꯑꯗꯨꯅ ꯑꯝꯇ ꯊꯤꯟꯕꯤꯌꯨ ꯍꯥꯏꯕꯖꯥꯠꯅꯤꯗ꯫ ꯑꯗ ꯁꯤꯗꯩꯁꯤ ꯃꯥꯁꯦ ꯌꯥꯝ ꯅꯨꯡꯉꯥꯏꯇ꯭ꯔꯦꯕꯀꯣ꯫ ꯍꯥꯏꯗꯤ ꯃꯥꯏ ꯃꯌꯨꯝꯗ ꯂꯥꯛꯑꯒ ꯃꯥ ꯀꯣꯏꯕ ꯆꯠꯅꯤ, ꯊꯤꯟꯕꯤꯌꯨ ꯍꯥꯏꯁꯤꯗꯤ ꯃꯥꯁꯦ ꯀꯩꯝꯇ ꯈꯨꯝꯕ ꯉꯝꯗ꯭ꯔꯦ꯫ ꯑꯗꯩ ꯃꯆꯦꯒ ꯑꯉꯥꯡ ꯑꯃꯒꯁꯨ ꯂꯥꯛꯏꯗꯅꯀꯣ, ꯑꯗꯨꯗꯤ ꯃꯣꯏꯗꯤ ꯆꯥꯛ ꯇꯣꯛꯄꯒꯤ ꯀꯣꯜ ꯂꯤꯛꯁꯦ ꯐꯦꯡꯉꯒ ꯂꯩꯍꯧꯔꯦꯕꯀꯣ꯫ ꯑꯗꯩ ꯃꯥꯁꯨ ꯊꯤꯟꯕ ꯆꯠꯂꯦ꯫ ꯑꯗꯩ ꯃꯥꯅ ꯃꯉꯣꯟꯗ ꯍꯥꯏꯈꯤꯕꯀꯣ, ꯍꯧꯖꯤꯛꯀꯤ ꯅꯨꯄꯥꯁꯤꯅ ꯅꯨꯄꯤꯁꯤꯗ ꯍꯥꯏꯈꯤꯕ, "ꯅꯪꯅ ꯆꯠꯀꯦ ꯍꯥꯏꯕꯗꯣ ꯆꯠꯂꯣ, ꯑꯗꯨꯗ ꯑꯩ ꯀꯩꯁꯨꯝ ꯍꯥꯏꯔꯣꯏ, ꯑꯗꯣ ꯅꯪ ꯋꯥꯈꯜ ꯑꯃꯨꯛꯇꯪꯗꯤ ꯅꯪ ꯈꯟꯊꯕꯤꯌꯨ꯫ ꯑꯩꯒꯤꯗꯤ ꯅꯪꯉꯣꯟꯗ ꯑꯩꯒꯤ ꯊꯃꯣꯏꯒꯤ ꯑꯣꯏꯕ ꯑꯁꯦꯡꯕ ꯋꯥꯍꯩꯗꯣ ꯅꯪꯉꯣꯟꯗ ꯐꯣꯡꯗꯣꯛꯈ꯭ꯔꯦ, ꯑꯗꯩ ꯅꯪꯒꯤ ꯄꯥꯎꯈꯨꯝꯇꯕꯨꯅꯦ ꯑꯩꯅ ꯉꯥꯏꯖꯔꯤꯕ" ꯀꯣ꯫ ꯃꯥꯅ ꯐꯖꯅ ꯍꯥꯏꯔꯦꯀꯣ, "ꯑꯩꯅ ꯉꯁꯤ ꯅꯪꯕꯨ ꯊꯤꯟꯗꯣꯛꯄ ꯂꯥꯛꯏꯁꯦ ꯀꯣ, ꯁꯤꯁꯦ ꯄꯨꯟꯁꯤꯒꯤ ꯅꯪꯕꯨ ꯊꯤꯟꯗꯣꯛꯄ ꯑꯣꯏꯅꯗꯤ ꯅꯪ ꯇꯥꯍꯟꯒꯅꯨꯀꯣ, ꯅꯪ ꯑꯗꯨꯃꯥꯏꯅ ꯅꯪ ꯐꯖꯅꯗꯤ ꯆꯠꯂꯣ, ꯑꯗꯣ ꯅꯪ ꯑꯩꯅ ꯊꯤꯟꯗꯣꯛꯏꯁꯦ ꯅꯪ ꯈꯤꯇꯪꯗꯤ ꯈꯜꯂꯣ, ꯅꯪ ꯄꯨꯟꯁꯤꯒꯤ ꯑꯣꯏꯅꯅꯦ ꯊꯤꯟꯗꯣꯛꯄ ꯑꯣꯏꯅ ꯊꯣꯛꯍꯟꯒꯅꯣꯅ" ꯍꯥꯏꯕꯖꯥꯠꯅꯤꯗ꯫ ꯃꯥꯁꯨ "ꯍꯣꯏ" ꯍꯥꯏꯔꯒ ꯀꯔꯤꯁꯨ ꯈꯨꯝꯂꯝꯗꯕꯤꯗꯀꯣ ꯑꯗꯨꯝ ꯅꯣꯛꯑꯒ ꯃꯥꯁꯦ ꯑꯗꯨꯝ ꯂꯩꯍꯧꯔꯦꯕꯀꯣ꯫ ꯅꯨꯄꯤꯁꯤꯅꯀꯣ, ꯀꯩ ꯅꯨꯄꯤꯅꯣ ꯈꯪꯗꯦ, ꯑꯋꯣꯏꯕ ꯅꯨꯄꯥꯁꯤꯅ ꯅꯨꯡꯁꯤꯔꯦ ꯈꯪꯉꯗꯤ ꯃꯥꯁꯨ ꯀꯣꯛ ꯌꯥꯔꯒꯦꯗꯤ, ꯅꯠꯇ꯭ꯔꯒ ꯆꯥꯛ ꯆꯥꯕꯗꯣ ꯂꯥꯛꯑꯅꯨꯗꯅ, ꯀꯣꯏꯕ ꯆꯠꯅꯤ ꯍꯥꯏꯔꯗꯤ ꯀꯣꯏꯕꯗꯣ ꯆꯠꯈ꯭ꯔꯣꯕ꯫ ꯃꯤꯒꯤ ꯊꯃꯣꯏꯕꯨ ꯇꯠꯇꯅ ꯋꯥꯍꯜꯂꯦ, ꯌꯥꯝ ꯐꯠꯇꯦ ꯅꯪ꯫ ꯁꯨꯃꯥꯏꯅ ꯇꯧꯋꯦ꯫ ꯃꯥꯁꯨ ꯆꯠꯈ꯭ꯔꯦꯕꯀꯣ꯫ ꯆꯠꯈ꯭ꯔꯦ꯫ ꯑꯗꯒꯤ ꯍꯧꯖꯤꯛꯀꯤ ꯅꯨꯄꯥꯁꯤꯁꯨ ꯌꯨꯝꯗ ꯅꯨꯡꯉꯥꯏꯇ ꯅꯨꯡꯉꯥꯏꯇꯅ ꯑꯗꯨꯝ ꯍꯜꯂꯛꯑꯦꯀꯣ꯫ ꯍꯜꯂꯛꯄꯁꯤ ꯌꯨꯝꯁꯤꯗ ꯉꯁꯥꯏꯒꯤ ꯃꯆꯦ ꯇ꯭ꯋꯤꯟꯁꯇꯣ, ꯃꯆꯦꯒ ꯑꯗꯒꯤ ꯃꯃꯥꯍꯣꯏꯒ ꯑꯉꯥꯡꯗꯨꯒꯀꯣ ꯂꯩꯔꯝꯃꯦ꯫ ꯀꯣꯜ ꯂꯤꯛ ꯐꯦꯡꯕꯗꯣ ꯂꯣꯏꯔꯒ ꯂꯣꯏꯁꯤꯜꯂꯝꯃꯒ ꯂꯩꯔꯝꯃꯦ꯫ ꯑꯗꯒꯤ ꯃꯥꯅ ꯑꯩꯈꯣꯏꯒꯤ ꯍꯩ ꯃꯍꯤ ꯈꯔ ꯂꯩꯔꯛꯑꯒꯀꯣ ꯄꯨꯟꯅ ꯊꯛꯃꯤꯟꯅꯔꯦ꯫ ꯑꯗꯩ ꯉꯥꯏꯍꯥꯛ ꯄꯣꯊꯥꯔꯕ ꯃꯇꯨꯡꯗꯨꯗ ꯑꯩꯈꯣꯏ ꯃꯆꯦꯗꯨꯅ ꯍꯥꯏꯔꯛꯑꯦꯕꯀꯣ, "ꯉꯁꯤꯗꯤ ꯅꯣꯏ ꯁ꯭ꯋꯥꯏꯗ ꯋꯥꯀꯤꯡ ꯑꯣꯏꯅ ꯑꯩꯈꯣꯏ ꯆꯤꯡ ꯑꯃ ꯂꯩꯕ ꯃꯥꯜꯂꯦꯀꯣ, ꯆꯤꯡꯁꯦ ꯌꯥꯝ ꯐꯖꯩ ꯍꯥꯏ, ꯀꯥꯔꯨꯁꯤ" ꯍꯥꯏꯗꯅ ꯃꯣꯏꯁꯦ ꯄꯨꯂꯞ ꯍꯧꯅꯔꯒ ꯆꯤꯡꯁꯤꯗ ꯀꯥꯔꯨꯔꯦ꯫ ꯃꯆꯦꯅꯦ ꯑꯗꯒꯤ ꯑꯉꯥꯡꯗꯨꯅꯦ ꯃꯣꯏ ꯑꯍꯨꯝꯁꯦ ꯀꯥꯃꯤꯟꯅꯈꯤꯀꯣ꯫ ꯑꯗꯒꯤ ꯃꯣꯏꯅ ꯆꯤꯡꯗꯣ ꯀꯥꯔꯨꯔꯒ ꯍꯜꯂꯛꯄ ꯐꯥꯎꯕꯗꯗꯤ ꯍꯥꯏꯗꯤ ꯍꯧꯖꯤꯛꯀꯤ ꯀꯩꯅꯣꯁꯦ ꯁꯟꯙ꯭ꯌꯥ ꯋꯥꯏꯔꯝ ꯑꯣꯏꯁꯜꯂꯛꯑꯦꯕꯀꯣ, ꯅꯨꯃꯤꯠꯇꯤ ꯇꯥꯗ꯭ꯔꯤꯕ, ꯇꯥꯔꯝꯗꯥꯏꯒꯤ ꯁ꯭ꯋꯥꯏꯁꯦ ꯑꯣꯏꯔꯛꯑꯦ꯫ ꯑꯣꯏꯔꯛꯄꯁꯤꯗꯒꯤ ꯍꯧꯖꯤꯛꯀꯤ ꯅꯨꯄꯥꯁꯦ ꯁꯨꯝ ꯁꯨꯝ ꯄꯥꯈꯠꯂꯛꯑꯦꯕꯀꯣ, ꯐꯥꯎ ꯇꯥꯕꯅꯤ ꯅꯠꯇ꯭ꯔꯥ? ꯅꯨꯡꯁꯤꯅꯕ ꯅꯨꯄꯤꯗꯨ ꯆꯠꯊꯣꯛꯑꯒ ꯀꯥꯏ ꯅꯨꯡꯉꯥꯏꯕ ꯈꯪꯗꯣꯏꯅꯣꯀꯣ? ꯅꯨꯡꯉꯥꯏꯕ ꯈꯪꯉꯣꯏ꯫ ꯑꯗꯩ ꯃꯥꯁꯦ ꯊꯃꯣꯏꯁꯤꯗ ꯐꯣꯡꯗꯣꯛꯇꯅ ꯃꯥꯁꯦ ꯈꯔ ꯈꯔ ꯑꯗꯨꯝ ꯄꯥꯈꯠꯂꯦ꯫ ꯑꯗꯩ ꯁꯤꯗꯩ ꯃꯥꯅ ꯃꯆꯦꯁꯤꯗ ꯍꯥꯏꯔꯦꯕꯀꯣ, "ꯑꯁ, ꯅꯪ ꯅꯅꯥꯎꯄꯤꯗꯣ ꯀꯣꯜ ꯑꯃꯨꯛꯇ ꯇꯧ, ꯀꯔꯥꯏꯗ ꯂꯩꯔꯤ, ꯍꯜꯂꯛꯇ꯭ꯔꯤꯕ ꯍꯥꯏꯅ ꯑꯝꯇ ꯍꯪꯉꯣ" ꯁꯤꯅꯤ꯫ ꯃꯆꯦꯁꯤꯅ ꯑꯃꯨꯛ ꯀꯣꯜ ꯇꯧꯔꯦ, ꯑꯗꯨꯒ "ꯅꯪ ꯀꯥꯏ ꯂꯩꯒꯦ, ꯍꯜꯂꯛꯇ꯭ꯔꯤꯕꯣ ꯈꯣꯠꯇ꯭ꯔꯤꯕꯣꯅ ꯌꯨꯝꯗ ꯏꯃꯥꯅ ꯉꯥꯡꯉꯝꯃꯅꯤ, ꯍꯜꯂꯛꯑꯣ ꯁꯠ ꯁꯠꯅ, ꯃꯝꯗꯧꯔꯦꯅ" ꯃꯆꯦꯁꯤꯅꯁꯨ ꯍꯥꯏꯔꯦꯀꯣ꯫ ꯑꯗꯩ ꯑꯁꯣꯝꯗꯒꯤ ꯃꯥꯅꯁꯨ "ꯍꯣꯏ, ꯂꯥꯛꯑꯒꯦꯅ" ꯈꯨꯝꯃꯛꯑꯦ꯫ ꯑꯗꯒꯤ ꯍꯧꯖꯤꯛꯀꯤ ꯅꯨꯄꯥꯁꯦ ꯃꯥꯁꯦ ꯁꯣꯔ ꯈꯤꯇꯪ ꯍꯣꯟꯗꯣꯛꯑꯝꯃꯦꯕꯀꯣ, ꯍꯥꯏꯗꯤ "ꯑꯁ, ꯍꯜꯂꯛꯇꯣꯔ ꯃꯥꯜꯂꯦꯍꯦ" ꯀꯥꯏꯅꯒꯀꯣ, "ꯑꯁ, ꯌꯥꯝ ꯅꯨꯡꯁꯤꯕ ꯃꯥꯜꯂꯦ, ꯅꯨꯄꯥ ꯑꯃꯒ ꯗꯦꯠ ꯆꯠꯂꯦ" ꯀꯥꯏꯅ ꯈꯪꯉꯁꯨ ꯅꯨꯡꯁꯤꯕ ꯐꯥꯎꯔꯤꯁꯦ ꯑꯁ ꯌꯥꯝ ꯐꯩ꯫ ꯑꯩꯗ ꯅꯨꯄꯥ ꯑꯣꯏꯔꯗꯤ ꯑꯩꯒꯤ ꯑꯣꯏꯅꯗꯤ ꯑꯩꯗꯤ ꯀꯣꯏꯖꯔꯣꯏ꯫ ꯍꯥꯏꯕꯗꯤ ꯀꯩꯅꯣ ꯇꯧꯕ ꯅꯠꯇꯕꯀꯣ, ꯁꯛ ꯊꯤꯒꯦꯔꯥ ꯐꯖꯒꯦꯔꯥꯀꯣ, ꯑꯩꯁꯦ ꯃꯨꯛꯈꯥꯏꯔꯒ ꯂꯩꯒꯗꯕ ꯃꯤꯅꯦꯕ꯫ ꯁꯨꯝ ꯌꯥꯝ ꯅꯣꯛꯁꯦꯅ ꯐꯥꯒꯤ ꯇꯧꯕꯅꯤ, ꯉꯥꯛꯄꯤꯌꯨ꯫ ꯑꯗ ꯃꯥꯁꯦ ꯈꯤꯇꯪꯗꯤ ꯍꯔꯥꯎꯖꯔꯦꯗꯅꯀꯣ꯫ ꯑꯗꯒꯤ ꯂꯥꯛꯄꯁꯦ ꯃꯣꯏꯁꯦ ꯉꯥꯏꯃꯤꯟꯅꯔꯦꯀꯣ꯫ ꯑꯗ ꯍꯜꯂꯛꯇ꯭ꯔꯤ ꯐꯥꯎꯕ, ꯍꯧꯖꯤꯛ ꯐꯥꯎꯕ ꯍꯜꯂꯛꯇ꯭ꯔꯤꯁꯤꯕꯣꯅ ꯁꯨꯝ ꯉꯥꯏꯃꯤꯟꯅꯔꯦ ꯃꯣꯏꯁꯦ꯫ ꯑꯗꯨ ꯁꯨꯝ ꯀꯨꯏꯁꯜꯂꯛꯄꯁꯤꯗ ꯃꯣꯏꯁꯦ ꯑꯃꯨꯛꯀꯁꯨ ꯐꯣꯟ ꯇꯧꯁꯜꯂꯦꯕꯀꯣ, ꯍꯥꯏꯗꯤ ꯊꯦꯡꯉꯛꯄꯁꯤꯗꯀꯣ꯫ ꯑꯗꯒꯤ ꯍꯧꯖꯤꯛꯀꯤ ꯑꯁꯣꯝ ꯅꯥꯀꯟꯗꯒꯤ ꯃꯥꯅ ꯅꯨꯡꯁꯤꯖꯕ ꯅꯨꯄꯤꯁꯤꯅ ꯈꯨꯝꯃꯛꯑꯦ, "ꯑꯩ ꯂꯥꯛꯑꯦ, ꯂꯝꯕꯤꯁꯦ ꯈꯔ ꯂꯥꯞꯄꯦ, ꯑꯗꯨꯅꯅꯦꯅ" ꯍꯥꯏꯅ ꯈꯨꯝꯃꯛꯄ ꯀꯥꯟꯁꯤꯗ ꯃꯥꯁꯦ ꯁꯥꯎꯅꯤꯡꯗꯅ ꯍꯧꯖꯤꯛꯀꯤ ꯅꯨꯄꯥꯁꯤꯅ ꯃꯆꯦꯗꯒꯤ ꯐꯣꯟꯁꯦ ꯁꯠ ꯂꯥꯎꯅ ꯂꯧꯔꯒ ꯄꯥꯏꯔꯒꯀꯣ, "ꯅꯪ ꯉꯁꯤ", ꯁꯥꯎꯅꯤꯡꯗꯅ ꯃꯥꯅ ꯍꯥꯏꯕꯗꯣ, "ꯅꯪ ꯉꯁꯤ ꯅꯣꯡꯃꯈꯛ ꯊꯥꯗꯣꯛꯄꯁꯤꯗꯀꯣ ꯑꯩꯈꯣꯏꯒꯤ ꯖꯦꯜꯗꯒꯤ ꯊꯥꯗꯣꯛꯄꯒ ꯆꯞ ꯃꯥꯟꯅꯔꯦꯅꯦ ꯍꯥ, ꯅꯪ ꯅꯅꯤꯡ ꯌꯥꯝ ꯇꯧꯔꯦꯅꯦ" ꯀꯥꯏꯅ ꯌꯥꯝ ꯁꯥꯎꯅ ꯃꯥꯁꯦ ꯉꯥꯡꯉꯕꯀꯣ꯫ ꯑꯗꯨꯛꯀꯤ ꯃꯇꯤꯛ ꯃꯥꯁꯦ ꯁꯥꯎꯅꯤꯡꯃꯟꯗꯅꯀꯣ, ꯌꯥꯝꯅ ꯉꯥꯡꯕꯁꯤꯗꯀꯣ, ꯌꯥꯝꯅ, ꯀꯩ ꯍꯥꯏꯅꯤ, ꯑꯩꯁꯦ ꯍꯥꯏꯐꯝ ꯈꯪꯗ꯭ꯔꯦ꯫ ꯃꯥꯒꯤ ꯀꯩꯅꯣꯁꯤꯗ ꯃꯥꯅ ꯁꯥꯎꯅꯤꯡꯉꯝꯒꯗꯕꯁꯦ, ꯃꯥꯅ ꯁꯤꯗ ꯐꯣꯡꯗꯣꯔꯛꯏꯁꯦ ꯑꯩ ꯇꯁꯦꯡꯅ ꯐꯣꯡꯗꯣꯛꯄ ꯉꯝꯗ꯭ꯔꯦ꯫ ꯃꯥꯁꯦ ꯁꯥꯎꯔꯒ ꯍꯦꯛꯇ ꯃꯥꯒꯤ ꯉꯥꯛꯇꯪꯗꯨꯒꯤ ꯐꯨꯗꯣꯔꯛꯑꯒ ꯂꯣꯏꯅ ꯉꯥꯡꯉꯦꯕꯀꯣ ꯅꯨꯄꯤꯁꯤꯗꯀꯣ, "ꯅꯪ ꯍꯧꯖꯤꯛ ꯐꯥꯎꯕ ꯅꯪ ꯍꯜꯂꯛꯇ꯭ꯔꯤꯁꯦ ꯀꯩꯒꯤꯅꯣ? ꯄꯨꯡꯁꯦ ꯀꯌꯥ ꯇꯥꯔꯦ ꯈꯪꯕ? ꯊꯦꯡꯉꯦ, ꯃꯝꯖꯜꯂꯛꯑꯕ" ꯍꯥꯏꯕ ꯇꯥꯔꯦ ꯁꯤꯒꯤ ꯃꯇꯝꯁꯤꯗꯗꯤ꯫ ꯑꯗꯒꯤ ꯃꯥꯅꯒ ꯌꯥꯝ ꯑꯊꯤꯕ ꯋꯥꯍꯩ ꯍꯥꯏꯈꯤꯕꯁꯦ, "ꯅꯣꯡ ꯐꯥꯗꯣꯛ ꯁꯪꯒꯣꯜꯗ ꯄꯨꯜꯂꯒ ꯊꯝꯕ ꯑꯉꯥꯎꯕ ꯁꯅꯥꯎ ꯃꯆꯥꯗꯧꯅ ꯅꯪ ꯉꯁꯤ ꯅꯣꯡꯈꯛ ꯊꯥꯗꯣꯛꯄꯁꯦ ꯇꯧꯔꯕ꯭ꯔꯥ ꯍꯥ?" ꯀꯥꯏꯅ ꯁꯨꯃꯥꯏꯅꯒ ꯃꯥꯁꯦ ꯁꯨꯃꯥꯏꯅ ꯑꯗꯨꯛꯀꯤ ꯃꯇꯤꯛ ꯁꯥꯎꯅ ꯆꯩꯈꯤꯕ꯫ ꯁꯤꯗ ꯅꯨꯄꯤꯁꯤꯅꯀꯣ ꯌꯥꯝ ꯏꯔꯦꯟꯅ ꯑꯗꯨ ꯈꯨꯝꯃꯛꯈꯤꯕꯗꯣ, "ꯌꯥꯔꯦ ꯁꯛꯊꯤ" ꯀꯥꯏꯅ ꯍꯥꯏꯔꯒ ꯏꯆꯝ ꯆꯝꯅ, ꯃꯥꯅ ꯊꯤꯅ ꯁꯥꯎꯔꯁꯨ ꯉꯥꯡꯉꯁꯨ ꯅꯨꯄꯤꯁꯤꯅ ꯀꯩꯝꯇ ꯈꯟꯗꯕꯤꯗꯀꯣ, ꯃꯥꯅ ꯆꯩꯔꯛꯑꯁꯨ ꯅꯨꯄꯤꯁꯤꯅ ꯁꯥꯎꯖꯗꯕꯤꯗ, "ꯌꯥꯔꯦ ꯁꯛꯊꯤ" ꯀꯥꯏꯅ ꯍꯥꯏꯔꯒ ꯀꯣꯜꯁꯦ ꯁꯠ ꯑꯗꯨꯝ ꯊꯝꯈ꯭ꯔꯕꯀꯣ꯫ ꯎꯄꯥꯏ ꯂꯩꯇ꯭ꯔꯦꯀꯣ, ꯐꯣꯟ ꯊꯝꯈꯤꯕꯗꯒꯤ ꯂꯥꯛꯑꯗꯣꯏꯖꯥꯠꯂꯅ ꯈꯜꯂꯒ ꯃꯥꯅ ꯒꯥꯔꯤ ꯃꯆꯥꯁꯦ ꯊꯧꯗꯣꯛꯑꯒ ꯑꯩꯈꯣꯏ ꯃꯆꯦꯁꯤꯒꯀꯣ, ꯉꯁꯥꯏ ꯂꯥꯛꯃꯤꯟꯅꯈꯤꯕ ꯑꯉꯥꯡꯗꯨꯒꯀꯣ, ꯃꯣꯏꯁꯦ ꯃꯌꯨꯝ ꯇꯥꯟꯅ ꯊꯤꯟꯕ ꯆꯠꯂꯝꯃꯦ꯫ ꯑꯗꯩ ꯃꯣꯏꯁꯨ ꯌꯨꯝ ꯌꯧꯔꯛꯄꯗꯨꯗꯩ ꯅꯨꯃꯤꯠꯁꯦ ꯄꯨꯡ ꯇꯥ ꯇꯥꯔꯝꯃꯕ꯫ ꯃꯅꯥꯎꯅꯨꯄꯤꯗꯨꯗꯀꯣ ꯑꯗꯨꯃꯛ ꯑꯗꯨꯝ ꯍꯜꯂꯛꯈꯤꯗ꯭ꯔꯦꯕ꯫ ꯍꯧꯖꯤꯛꯀꯤ ꯃꯥꯅ ꯅꯨꯡꯁꯤꯖꯕ ꯅꯨꯄꯤꯁꯦ ꯅꯨꯃꯤꯠ ꯇꯥꯔꯁꯤꯐꯥꯎ ꯍꯜꯂꯛꯇ꯭ꯔꯦꯕꯀꯣ꯫ ꯑꯗꯩ ꯃꯥꯅ ꯃꯆꯦꯁꯤꯗ ꯍꯥꯏ, "ꯀꯣꯜ ꯑꯃꯨꯛꯇꯪꯒ ꯇꯧꯕꯤꯌꯣ, ꯃꯥ ꯂꯥꯛꯄꯀꯣ ꯐꯔꯛ ꯇꯥꯔꯁꯨ ꯑꯩꯈꯣꯏ ꯆꯠꯂꯒꯅꯦ ꯂꯧꯔꯨꯁꯦꯅ" ꯁꯨꯃꯥꯏꯅ ꯍꯥꯏꯕꯖꯥꯠꯅꯤꯗ ꯃꯆꯦꯁꯤꯗꯀꯣ꯫ ꯃꯆꯦꯁꯤꯅ ꯍꯣꯏꯅ ꯍꯥꯏꯔꯒ ꯀꯣꯜ ꯇꯧꯔꯨꯕ ꯃꯇꯝꯗꯗꯤ ꯃꯥꯁꯦ ꯐꯣꯟꯁꯦ ꯁ꯭ꯋꯤꯆ ꯑꯣꯐ ꯑꯗꯨꯝ ꯂꯩꯈ꯭ꯔꯕ ꯍꯥꯏꯇꯥꯔꯦ꯫ ꯁꯤꯗꯒꯤꯗꯤ ꯍꯧꯖꯤꯛꯀꯤ ꯅꯨꯄꯥꯁꯦ ꯃꯥꯁꯦ ꯄꯥꯈꯠꯈ꯭ꯔꯦꯀꯣ꯫ ꯑꯁ, ꯃꯥꯅ ꯉꯥꯡꯉꯨꯕꯗꯣ ꯁꯥꯎꯔꯖꯥꯠꯂ, ꯀꯃꯥꯏꯅ ꯇꯧꯗꯣꯏꯅꯣꯅ ꯃꯥꯁꯦ ꯑꯗꯨꯛꯀꯤ ꯃꯇꯤꯛ ꯍꯥꯏꯉꯝꯗꯕ ꯍꯥꯏꯇꯥꯔꯦꯅꯦ꯫ ꯊꯃꯣꯏꯁꯦ ꯌꯥꯝ ꯋꯥꯔꯝꯒꯅꯤ, ꯑꯩꯅ ꯇꯝꯕꯗꯗꯤ ꯈꯖꯤꯛ ꯈꯛꯇꯅꯤ ꯅꯠꯇ꯭ꯔꯥ? ꯑꯗꯨꯛꯀꯤ ꯃꯇꯤꯛ ꯃꯥꯁꯦ ꯋꯥꯔꯒ ꯃꯥꯁꯦ ꯌꯨꯝꯗ ꯍꯜꯂꯛꯑꯦꯕꯀꯣ꯫ ꯑꯗꯩ ꯃꯥꯁꯦ ꯌꯨꯝꯗ ꯎꯪꯉꯒ ꯑꯗꯨꯝ ꯐꯝꯃꯒꯀꯣ, ꯑꯩꯈꯣꯏ ꯄꯨꯡꯈꯥꯏ ꯑꯃ ꯍꯦꯟꯅ ꯃꯥꯁꯦ ꯑꯗꯨꯝ ꯐꯝꯃꯒ ꯂꯩꯔꯦꯀꯣ꯫ ꯁꯤꯗꯩꯁꯤꯗ ꯃꯤꯁ ꯀꯣꯜ ꯑꯃ ꯂꯥꯛꯑꯦ, ꯐꯣꯟ ꯑꯃ ꯇꯧꯔꯛꯄꯩ ꯃꯤꯁ ꯀꯣꯜ ꯑꯃ ꯂꯥꯛꯑꯦ꯫ ꯑꯗ ꯇꯧꯔꯛꯏꯕ ꯐꯣꯟꯁꯤꯅꯀꯣ, ꯍꯧꯖꯤꯛꯀꯤ ꯃꯥꯅ ꯅꯨꯡꯁꯤꯖꯔꯤꯕ ꯅꯨꯄꯤꯁꯦ ꯃꯣꯏ ꯂꯩꯀꯥꯏꯗꯒꯤ ꯃꯥꯒꯁꯨ ꯍꯥꯟꯅ ꯈꯪꯅꯕ ꯃꯣꯏꯒꯤ ꯃꯅꯝꯃꯁꯤꯡ ꯑꯃ ꯊꯣꯛꯄꯀꯣ, ꯁꯤꯅ ꯐꯣꯟ ꯇꯧꯔꯛꯑꯒ, ꯍꯥꯏꯗꯤ ꯃꯉꯣꯟꯗ ꯌꯥꯝ ꯂꯨꯅ ꯇꯧꯖꯕ, ꯃꯅꯥꯎꯗ ꯃꯅꯥꯎꯒꯨꯝꯅ ꯈꯟꯖꯕ, ꯑꯩꯈꯣꯏꯒꯤ ꯏꯃꯨꯡ ꯃꯅꯨꯡꯗꯧꯅ ꯂꯣꯏꯅꯖꯕꯀꯣ, ꯑꯗꯨꯃꯥꯏꯅ ꯃꯥꯅ ꯐꯣꯟ ꯇꯧꯔꯛꯑꯒ ꯍꯥꯏꯔꯛꯑꯦꯀꯣ꯫ ꯃꯥꯅ, "ꯍꯜꯂꯣ ꯏꯇꯩꯃ, ꯀꯩ ꯍꯥꯏꯒꯦ ꯈꯣꯠꯀꯦꯅ" ꯍꯪꯀꯥꯟꯁꯤꯗ, ꯑꯩꯈꯣꯏꯒꯤ ꯃꯇꯩꯃꯁꯦ, "ꯅꯪ ꯄꯥꯎ ꯑꯃ ꯇꯥꯔꯕ ꯈꯣꯠꯂꯕ?" ꯑꯗꯨꯃꯥꯏꯅ ꯇꯧꯋꯦ꯫ "ꯑꯩ ꯇꯥꯗꯤꯌꯦ, ꯀꯩꯅꯣ, ꯀꯩꯝ ꯇꯥꯗꯦ, ꯀꯩꯅꯣ?" ꯀꯥꯏ, "ꯅꯪꯅ ꯄꯥꯝꯖꯕ ꯅꯨꯄꯤꯗꯣ ꯉꯁꯤ ꯆꯦꯟꯈ꯭ꯔꯦꯅ ꯃꯌꯥꯝ ꯋꯥ ꯋꯥ ꯂꯥꯎꯅꯔꯦ, ꯅꯪ ꯇꯥꯗ꯭ꯔꯤꯕꯣꯏꯔꯦꯅ" ꯍꯥꯏꯔꯛꯄꯁꯤꯗ, ꯃꯥꯁꯦ ꯑꯗꯨꯃꯥꯏꯅ ꯇꯧꯔꯛꯄꯗꯤ ꯃꯥꯁꯦ ꯑꯗꯨꯛꯀꯤ ꯃꯇꯤꯛ ꯅꯨꯡꯉꯥꯏꯇ꯭ꯔꯦꯕꯀꯣ꯫ ꯃꯥꯁꯦ, "ꯑꯣ, ꯆꯦꯟꯈ꯭ꯔꯦ" ꯀꯥꯏꯅ ꯋꯥꯈꯜꯁꯦ, ꯑꯣ, ꯌꯥꯝ ꯅꯨꯡꯉꯥꯏꯇ꯭ꯔꯦ꯫ ꯑꯗꯩ ꯃꯇꯩꯃꯁꯤꯅ, "ꯑꯦ, ꯃꯥ ꯆꯦꯟꯈ꯭ꯔꯦ ꯀꯥꯏꯅꯅꯦ ꯅꯪ ꯋꯥꯈꯜ ꯁꯦꯔꯥꯟ ꯇꯨꯔꯥꯟ ꯈꯟꯒꯅꯨꯀꯣ, ꯅꯨꯄꯤꯕꯨ ꯃꯊꯟꯇ ꯅꯠꯇꯦꯀꯣ, ꯏꯇꯩꯃꯅꯅꯦ ꯁꯨꯝ ꯅꯪꯕꯨ ꯅꯨꯡꯁꯤꯕꯒꯤ ꯁꯨꯝ ꯍꯥꯏꯕꯅꯤ, ꯅꯪ ꯈꯪꯉꯝꯃꯣꯏꯗ꯭ꯔꯅ" ꯋꯥꯈꯜꯁꯦ ꯑꯗꯨꯛꯀꯤ ꯃꯇꯤꯛ ꯊꯦꯝꯖꯤꯟꯕꯤ ꯍꯥꯏꯀꯣ꯫ ꯃꯥ ꯅꯨꯄꯥ ꯑꯃ ꯑꯣꯏꯖꯔꯁꯨꯀꯣ, ꯅꯨꯃꯤꯠꯁꯤ ꯃꯤꯠꯇꯒꯤ ꯄꯤꯁꯦ ꯈꯥꯝꯕ ꯉꯝꯗꯅ ꯑꯗꯨꯝ ꯆꯦꯟꯊꯔꯛꯑꯦꯕꯀꯣ꯫ ꯑꯗꯨꯛꯀꯤ ꯃꯇꯤꯛ ꯑꯋꯥꯕ ꯍꯥꯏꯕꯗꯣ ꯉꯝꯗ꯭ꯔꯦ꯫ ꯃꯥ ꯂꯣꯠꯁꯤꯟꯕꯁꯦ ꯃꯥ ꯑꯗꯨꯃꯛ ꯉꯝꯗ꯭ꯔꯦꯕꯀꯣ꯫ ꯃꯥ ꯃꯃꯥꯗ ꯑꯗꯨꯝ ꯇꯝꯃꯦꯀꯣ, "ꯏꯃꯥ, ꯃꯍꯥꯛꯇꯣ ꯉꯁꯤ ꯆꯦꯟꯈ꯭ꯔꯦ" ꯍꯥꯏꯅꯁꯨ ꯃꯥ ꯃꯃꯥꯗꯁꯨ ꯇꯝꯃꯦ꯫ ꯑꯗꯩ ꯃꯃꯥꯗꯨꯁꯨ ꯋꯥ ꯑꯝꯇ ꯉꯥꯡꯗꯅꯀꯣ, ꯇꯨꯃꯤꯟꯅ ꯑꯗꯨꯝ ꯂꯩꯔꯦ꯫ ꯉꯥꯏꯍꯥꯛ ꯂꯩꯔꯕ ꯃꯇꯨꯡꯗ ꯑꯩꯈꯣꯏ ꯃꯃꯥꯅ ꯑꯗꯨꯝ ꯍꯥꯏꯔꯛꯑꯦ, "ꯏꯕꯨꯡꯉꯣꯁꯦ ꯅꯪꯒꯤ ꯅꯔꯥꯏꯕꯛꯇ, ꯍꯥꯏꯗꯤ ꯏꯆꯥꯒꯤ ꯂꯥꯏꯕꯛꯁꯤꯗ ꯇꯝꯂꯝꯂꯕꯅꯤꯀꯣ꯫ ꯃꯥꯁꯨ ꯃꯥꯒꯤ ꯑꯄꯥꯝꯕ ꯄꯨꯟꯁꯤꯗꯨꯗ ꯆꯠꯆꯈꯤꯕꯅꯤ, ꯏꯆꯥꯒꯤꯁꯨ ꯂꯥꯏꯕꯛꯇ ꯇꯝꯂꯝꯕ ꯑꯃ ꯂꯩꯖꯔꯝꯒꯅꯤꯅ" ꯃꯃꯥꯅ ꯃꯥꯕꯨ ꯅꯨꯡꯁꯤꯅ ꯊꯦꯝꯖꯤꯟꯕꯤꯈꯤ꯫ ꯍꯥꯏꯗꯤ ꯏꯃꯥ ꯍꯥꯏꯕꯁꯤꯗꯤ ꯅꯨꯡꯉꯥꯏꯕ ꯃꯇꯝꯗ ꯑꯩꯈꯣꯏꯅ ꯏꯃꯥꯁꯦ ꯅꯤꯡꯁꯤꯡꯗꯕꯩ ꯋꯥꯅꯦꯕ, ꯑꯗꯨꯕꯨ ꯋꯥꯔꯛꯑꯕ, ꯌꯥꯝꯅ ꯋꯥꯗ ꯋꯥꯔꯛꯑꯕ ꯃꯇꯝꯗꯗꯤ ꯏꯃꯥꯁꯦ ꯅꯤꯡꯁꯤꯡꯗ꯭ꯔꯅꯦ, ꯅꯠꯇ꯭ꯔꯥ? ꯑꯗꯨꯅ ꯃꯥꯁꯨ ꯃꯃꯥꯗ ꯃꯥꯒꯤ ꯄꯥꯎ ꯇꯝꯖꯩꯀꯣ꯫ ꯏꯃꯥꯁꯨꯀꯣ, ꯍꯧꯖꯤꯛꯀꯤ ꯃꯃꯥꯁꯦ ꯁꯤꯁꯨ, ꯅꯨꯄꯥꯁꯤꯒꯤ ꯃꯃꯥꯁꯤꯁꯨ ꯃꯥꯒꯤ ꯃꯇꯧꯗꯣ ꯌꯥꯝ ꯎꯕꯗ, ꯃꯆꯥꯒꯤ ꯃꯇꯧꯁꯤ ꯎꯕꯁꯤꯗ ꯑꯗꯨꯛꯀꯤ ꯃꯇꯤꯛ ꯅꯨꯡꯉꯥꯏꯔꯝꯗꯦꯕꯀꯣ꯫ ꯑꯗꯩ ꯃꯥꯁꯦ ꯁꯨꯝ ꯒ꯭ꯌꯥꯟ ꯇꯥꯗꯕ ꯍꯥꯏꯒꯗ꯭ꯔꯥ, ꯍꯥꯏꯗꯤ ꯑꯩꯁꯤꯕꯨ ꯀꯃꯥꯏꯅ ꯇꯧꯗꯣꯏꯅꯣ, ꯀꯃꯥꯏꯅ ꯇꯧꯔꯒ ꯂꯩꯗꯣꯏꯅꯣꯅ ꯈꯜꯂꯒ ꯃꯥꯅ ꯌꯨꯝ ꯊꯪꯅꯕꯒꯤ ꯃꯅꯥꯎ ꯅꯨꯄꯥ ꯑꯃꯗ ꯀꯣꯜ ꯇꯧꯔꯝꯃꯦ, ꯃꯅꯥꯎꯄꯥꯁꯤꯗꯀꯣ, "ꯑꯁ, ꯅꯌꯥꯝꯕ ꯉꯁꯤ ꯊꯋꯥꯏ ꯌꯥꯝ ꯅꯨꯡꯉꯥꯏꯇ꯭ꯔꯦ" ꯀꯥꯏꯅꯀꯣ, "ꯌꯥꯝ ꯊꯤꯅ ꯅꯨꯡꯉꯥꯏꯇ꯭ꯔꯦꯅ" ꯍꯥꯏꯔꯝꯃꯒ ꯃꯅꯥꯎꯄꯥꯁꯤꯗ "ꯀꯔꯤ ꯇꯧꯔꯒꯦ ꯏꯌꯥꯝꯕꯅ?" ꯃꯥꯁꯦ ꯈꯨꯝꯃꯛꯑꯦ꯫ ꯑꯗꯩ ꯉꯁꯥꯏ ꯂꯥꯛꯑꯝꯕ ꯅꯨꯄꯤꯗꯣ ꯆꯦꯟꯈ꯭ꯔꯦ꯫ ꯃꯥꯁꯨ ꯏꯀꯥꯏꯔꯤ ꯅꯠꯇ꯭ꯔꯥ? ꯃꯥꯏ ꯃꯌꯨꯝꯗꯒ ꯂꯥꯛꯆꯔꯒ ꯑꯃꯨꯛ ꯆꯦꯟꯈ꯭ꯔꯦ ꯀꯥꯏꯅ ꯍꯥꯏꯕꯗꯣꯀꯣ꯫ ꯃꯅꯥꯎꯄꯥꯗꯣ, "ꯑꯦ, ꯀꯩꯅꯣ ꯍꯥꯏꯁꯤꯕꯣ? ꯉꯁꯥꯏ ꯏꯌꯥꯝꯕꯒ ꯌꯥꯝ ꯍꯔꯥꯎꯅ ꯆꯥꯛꯀ ꯆꯥꯃꯤꯟꯅꯍꯧꯗꯅ ꯇꯧꯔꯒ ꯆꯦꯟꯈ꯭ꯔꯦ ꯍꯥꯏꯁꯤꯕꯣ?" ꯀꯥꯏꯅ ꯏꯉꯛ ꯉꯛꯑꯒꯀꯣ꯫ ꯑꯗꯩ, "ꯑꯁ, ꯐꯔꯦ, ꯀꯩꯝ ꯈꯜꯂꯨꯅꯨ ꯈꯣꯠꯂꯨꯅꯨ" ꯍꯥꯏꯔꯀꯣ꯫ ꯑꯁ, ꯉꯁꯥꯏ ꯍꯥꯏꯗꯤ ꯃꯣꯏꯒꯤ ꯃꯅꯥꯎꯄꯥꯁꯤꯡꯗꯤ ꯉꯁꯥꯏ ꯅꯨꯡꯉꯥꯏꯕꯗꯣ, ꯈꯔ ꯅꯨꯡꯉꯥꯏꯕ, ꯔꯦꯗ ꯕꯣꯇꯜ ꯑꯃ ꯂꯩ, ꯑꯗꯨ ꯄꯨꯔꯛꯑꯒꯦ ꯀꯥꯏꯅꯀꯣ꯫ ꯑꯁ, ꯑꯩꯈꯣꯏ ꯅꯨꯄꯤ ꯀꯥꯏꯅꯔꯕꯅꯤꯅꯀꯣ, ꯃꯊꯥꯗꯣ ꯈꯤꯇꯪ ꯀꯣꯛꯅꯕ ꯃꯌꯥꯝꯕꯒꯤ ꯃꯇꯦꯡ ꯄꯥꯡꯖꯔꯤꯕ ꯃꯅꯥꯎꯅꯨꯄꯥꯁꯦ ꯌꯥꯝꯅ ꯊꯧꯅꯥ ꯐꯕ ꯃꯅꯥꯎꯅꯨꯄꯥꯅꯦ꯫ ꯁꯨꯃꯥꯏꯅ ꯌꯨꯝꯗꯒꯤ ꯊꯣꯛꯂꯛꯑꯦ꯫ ꯃꯥꯁꯨ ꯉꯁꯥꯏ ꯌꯨꯝꯗ ꯆꯪꯉꯒꯀꯣ, ꯉꯁꯥꯏ ꯊꯣꯡꯕ ꯍꯦꯟꯖꯥꯡ ꯈꯔꯗꯣ ꯂꯧꯔꯨꯔꯒꯀꯣ, ꯃꯣꯏꯁꯦ ꯍꯥꯏꯅꯔꯒ, ꯍꯥꯏꯗꯤ ꯈꯔ ꯂꯧꯔꯨꯔꯒꯀꯣ, ꯌꯨꯝꯒꯤ ꯃꯅꯥꯛ ꯑꯗꯨꯋꯥꯏꯗ ꯂꯩꯀꯥꯏꯒꯤ ꯃꯅꯥꯎꯅꯨꯄꯥ ꯃꯣꯏ ꯈꯔꯒ, ꯃꯣꯏ ꯑꯍꯨꯝꯁꯦ ꯐꯝꯃꯦ꯫ ꯐꯝꯃꯒ ꯍꯥꯟꯅ ꯍꯤꯗꯥꯛꯁꯦ, ꯃꯥꯁꯦ ꯌꯥꯝꯅ, ꯑꯩꯈꯣꯏ ꯌꯥꯝꯅ ꯊꯛꯄ ꯑꯣꯏꯗꯦꯕꯀꯣ, ꯀꯩꯁꯨ ꯌꯥꯝꯅ ꯊꯛꯄ, ꯍꯥꯏꯗꯤ ꯅꯤꯁꯥ ꯄꯨꯁꯥꯗ ꯌꯥꯝꯅ, ꯍꯥꯏꯗꯤ ꯅꯣꯡ ꯐꯥꯗꯣꯛ ꯇꯦꯁ ꯇꯧꯕꯗꯤ ꯍꯦꯟꯅ ꯊꯛꯆꯟꯕꯁꯦ ꯃꯥꯁꯦ ꯁꯨꯡꯑꯣꯏ ꯑꯣꯏꯗꯦꯕꯀꯣ꯫ ꯃꯣꯏ ꯍꯧꯖꯤꯛ ꯄꯨꯜꯂꯒ ꯃꯥꯁꯦ ꯃꯩꯆꯥꯛꯇꯨꯅ ꯈꯥꯡꯕ ꯉꯝꯗꯗꯅ ꯃꯥꯁꯦ ꯀꯞꯅ ꯀꯞꯅ ꯈꯔ ꯑꯗꯨꯝ ꯊꯛꯆꯟꯈ꯭ꯔꯕ꯫ ꯊꯛꯆꯟꯕꯗꯀꯣ ꯃꯥꯅ ꯅꯨꯡꯉꯥꯏꯖꯗꯕꯗꯣ, ꯆꯍꯤ 11 ꯁꯥꯒꯠꯂꯛꯄ ꯑꯁꯥꯗꯣ ꯃꯤꯀꯨꯞ ꯑꯃꯗ ꯀꯥꯏꯈꯤꯕꯁꯤꯕꯨ ꯀꯔꯝꯕ ꯅꯨꯄꯥ ꯑꯣꯏꯕ ꯊꯃꯣꯏꯅꯅꯣꯕ ꯅꯨꯡꯉꯥꯏꯗꯣꯏꯁꯦ, ꯅꯠꯇ꯭ꯔꯥ? ꯆꯍꯤꯗꯣ ꯌꯦꯡꯉꯣ, ꯏꯃꯥ, ꯊꯤ ꯅꯨꯡꯉꯥꯏꯇꯦ꯫ ꯌꯥꯝ ꯊꯤꯅ ꯅꯨꯡꯉꯥꯏꯖꯗꯕꯗꯣ ꯑꯩꯉꯣꯟꯗꯀꯣ꯫ ꯀꯣ, ꯃꯥꯁꯨ ꯅꯨꯡꯉꯥꯏꯇ꯭ꯔꯦ꯫ ꯑꯣ, ꯆꯍꯤ 11 ꯆꯨꯞꯅ ꯅꯪꯇꯕꯨ ꯅꯨꯡꯁꯤꯖꯔꯛꯄ, ꯅꯪꯇꯕꯨ ꯈꯟꯖꯔꯛꯄ, ꯅꯪꯇꯕꯨ ꯁꯦꯟꯅꯖꯔꯛꯄꯁꯦ ꯁꯨꯞꯅꯒꯤ ꯃꯤꯀꯨꯞ ꯑꯃꯁꯤꯅ, ꯑꯣ, ꯂꯣꯏꯈ꯭ꯔꯕꯣꯏꯔꯦꯗꯀꯣꯅ ꯃꯥꯁꯦ ꯍꯤꯗꯥꯛꯁꯦ ꯐꯅꯌꯥꯝ ꯊꯛꯆꯜꯂꯕꯀꯣ꯫ ꯃꯀꯣꯛꯁꯤꯗ ꯍꯦꯛ ꯀꯥꯎꯅꯕꯅꯦꯅ ꯃꯥꯁꯦ ꯑꯗꯨꯝ ꯊꯛꯆꯜꯂꯦ꯫ ꯑꯗꯨꯒ ꯀꯥꯎꯕꯗꯤ ꯂꯩꯇ꯭ꯔꯦ꯫ ꯍꯤꯗꯥꯛꯁꯤꯅ ꯐꯅ ꯌꯥꯝꯅ ꯊꯛꯆꯜꯂꯁꯨ ꯃꯥꯁꯦ ꯅꯨꯄꯤꯁꯦ ꯀꯥꯎꯕꯗꯤ ꯁꯨꯡꯂꯩ ꯂꯩꯇ꯭ꯔꯕ, ꯍꯥꯏꯗꯤ ꯀꯥꯎꯕꯁꯦ ꯉꯝꯗ꯭ꯔꯕ, ꯑꯗꯨꯒ ꯆꯠꯄꯁꯤꯅ ꯉꯝꯗ꯭ꯔꯕ, ꯍꯥꯏꯔꯪ ꯇꯨꯔꯪꯀꯣ, ꯑꯗꯩ ꯒ꯭ꯌꯥꯟ ꯇꯥꯗꯅ ꯀꯔꯤꯅꯣ ꯀꯩꯅꯣ ꯁꯨꯛꯈꯪ ꯈꯪꯗꯕꯤꯗ ꯃꯥꯁꯦ ꯆꯠꯄꯗꯤ ꯑꯗꯨꯝ ꯍꯥꯏꯔꯪ ꯇꯨꯔꯪ ꯆꯠꯂꯦ, ꯑꯗꯨꯒ ꯃꯀꯣꯛꯁꯤꯗ ꯅꯨꯄꯤꯁꯤꯒꯤ ꯋꯥꯈꯜꯁꯤꯗꯤ ꯑꯗꯨꯝ ꯆꯨꯔꯒ ꯂꯩꯕ ꯍꯥꯏꯕ ꯇꯥꯔꯦ, ꯆꯨꯁꯟꯈ꯭ꯔꯕ, ꯀꯥꯎꯕ ꯉꯝꯗ꯭ꯔꯕ꯫ ꯃꯥꯁꯦ ꯉꯥꯎꯔꯒ ꯂꯩꯔꯤꯉꯩꯁꯤꯗꯀꯣ, ꯃꯇꯩꯃꯁꯤꯅ ꯑꯃꯨꯛ ꯐꯣꯟ ꯇꯧꯔꯦ꯫ ꯑꯗꯩ ꯏꯇꯩꯃꯗ, "ꯏꯇꯩꯃ, ꯑꯩ ꯉꯁꯤ ꯋꯥꯈꯜ ꯅꯨꯡꯉꯥꯏꯃꯟꯗꯗꯅꯀꯣ, ꯑꯩ ꯍꯤꯗꯥꯛ ꯈꯔ ꯄꯥꯏꯁꯜꯂꯨꯔꯦ ꯈꯣꯠꯂꯨꯔꯦꯅ" ꯍꯥꯏꯕꯁꯦ, ꯃꯇꯩꯃꯅ, "ꯑꯗꯨꯃꯥꯏꯅ ꯇꯧꯒꯅꯨ, ꯅꯪ ꯆꯥꯛ ꯏꯁꯤꯡꯒꯗꯣ ꯅꯤꯡꯊꯤꯖꯅ ꯆꯥꯊꯣꯛꯎ, ꯅꯨꯄꯤ ꯃꯆꯥ ꯑꯃꯒꯤꯗꯃꯛꯇ ꯅꯪ ꯑꯗꯨꯃꯥꯏꯅ ꯋꯥꯈꯜ ꯈꯔ ꯄꯤꯛꯁꯜꯂꯤꯗꯣ ꯀꯩꯒꯤꯅꯣ ꯈꯣꯠꯀꯤꯅꯣ, ꯍꯌꯦꯡ ꯑꯩꯈꯣꯏꯗ ꯂꯥꯛꯎ ꯈꯣꯠꯂꯣꯅ" ꯍꯥꯏꯔꯦꯀꯣ꯫ ꯑꯗꯩ ꯏꯃꯨꯡꯗ ꯆꯪꯉꯣ ꯈꯣꯠꯂꯣ ꯀꯥꯏꯅ ꯍꯥꯏꯕꯁꯦ ꯃꯥ, "ꯍꯣꯏ ꯏꯇꯩꯃꯅ" ꯍꯥꯏꯔꯒ ꯃꯥꯁꯦ, "ꯑꯁ, ꯑꯉꯥꯡꯁꯦ ꯑꯩ ꯆꯪꯉꯦꯍꯦꯅ" ꯍꯥꯏꯔꯒ ꯃꯥꯁꯦ ꯆꯪꯕꯁꯤꯗ ꯑꯩꯈꯣꯏ ꯃꯈꯣꯡꯁꯦ ꯍꯥꯏꯔꯪ ꯇꯨꯔꯪ ꯑꯩꯈꯣꯏꯒꯤ ꯆꯠꯄꯗꯣ ꯉꯝꯗ꯭ꯔꯕꯀꯣ, ꯍꯤꯗꯥꯛꯇꯨꯅ ꯍꯦꯟꯖꯟꯃꯟꯈꯤꯕꯒꯤ ꯈꯣꯡꯁꯦ ꯊꯥꯡꯕꯣꯏ ꯊꯥꯡꯗꯕꯣꯏ ꯇꯧꯕꯁꯤꯗ ꯃꯅꯥꯎꯄꯥ ꯑꯅꯤꯁꯤꯅ ꯃꯥꯁꯦ ꯁꯝꯃꯒꯀꯣ, ꯁꯝꯕꯤꯔꯒ ꯆꯪꯉꯒ ꯄꯨꯔꯛꯑꯦ꯫ ꯃꯥꯁꯦ ꯋꯥꯈꯜꯁꯤꯗꯗꯤ ꯃꯥꯕꯨ ꯍꯦꯟꯅ ꯍꯦꯟꯅ ꯀꯥꯎꯕ ꯉꯝꯗꯅ ꯁꯨꯝ ꯆꯥꯛꯑ ꯆꯥꯛꯑꯒꯀꯣ, ꯑꯍꯤꯡꯗꯨꯃ ꯑꯗꯨꯝ ꯇꯨꯝꯊꯈ꯭ꯔꯦ, ꯂꯦꯟꯈ꯭ꯔꯦ꯫ ꯑꯗꯩ ꯅꯣꯡꯉꯥꯜꯂꯦ꯫ ꯅꯣꯡꯉꯥꯜꯂꯛꯄꯗꯩ ꯃꯥꯁꯦ ꯋꯥꯈꯜꯁꯦ ꯃꯤꯀꯞ ꯊꯣꯛꯂꯛꯄꯗ ꯑꯗꯨꯛꯀꯤ ꯃꯇꯤꯛ ꯅꯨꯡꯉꯥꯏꯇꯕꯗꯣ, ꯍꯥꯏꯗꯤ ꯂꯩꯗꯅꯀꯣ, ꯋꯥꯈꯜ ꯌꯥꯝ ꯅꯨꯡꯉꯥꯏꯇ꯭ꯔꯀꯥꯟꯗ ꯂꯩꯕꯅꯤꯀꯣ꯫ ꯃꯌꯥꯝꯁꯨ ꯀꯃꯦꯟꯇ ꯊꯝꯕꯤꯔꯝꯃꯨ꯫ ꯉꯁꯤꯒꯤ ꯅꯨꯃꯤꯗꯥꯡ, ꯉꯁꯤꯒꯤ ꯅꯨꯃꯤꯠꯁꯦ ꯋꯥꯈꯜꯁꯦ ꯑꯗꯨꯛꯀꯤ ꯃꯇꯤꯛ ꯅꯨꯡꯉꯥꯏꯇ꯭ꯔꯦꯕ, ꯅꯣꯡꯉꯥꯜꯂꯦꯕꯀꯣ꯫ ꯅꯨꯃꯤꯗꯥꯡ ꯑꯍꯤꯡꯗꯅꯁꯨ ꯍꯦꯟꯕꯅꯦꯕ ꯋꯥꯈꯜ ꯅꯨꯡꯉꯥꯏꯇꯕꯁꯦꯀꯣ꯫ ꯅꯣꯡꯉꯥꯜꯂꯀꯥꯟꯗ, ꯅꯣꯡꯉꯥꯜꯍꯟꯅꯤꯡꯗꯕꯗꯣ, ꯅꯣꯡꯉꯥꯜꯂꯀꯥꯟꯗ, "ꯑꯣ, ꯃꯥꯁꯦ ꯆꯠꯈ꯭ꯔꯦꯀꯣ, ꯑꯣ, ꯃꯥꯁꯦ ꯏꯅꯥꯛꯇꯒꯤ ꯂꯥꯞꯈ꯭ꯔꯦꯀꯣ" ꯀꯥꯏꯅ ꯈꯟꯕꯁꯤꯗ ꯃꯥꯒꯤ ꯑꯐꯥ ꯑꯄꯨꯟ ꯇꯧꯕꯗꯣꯀꯣ, ꯑꯗꯨꯅꯤ ꯃꯥꯅ ꯁꯤꯗ ꯇꯧꯔꯤꯁꯤꯁꯨ꯫ ꯃꯥꯁꯦ ꯑꯗꯨꯃꯥꯏꯅ ꯇꯧꯔꯦ꯫ ꯑꯗꯩ ꯅꯨꯃꯤꯗꯥꯡ ꯋꯥꯏꯔꯝ ꯌꯧꯔꯛꯑꯦ꯫ ꯑꯗꯩ ꯉꯔꯥꯡ ꯆꯦꯟꯈꯤꯕꯅꯤꯅꯀꯣ, ꯉꯁꯤꯗꯤ ꯊꯤꯜꯂꯛꯑꯝꯃꯅꯤꯀꯣ ꯀꯥꯏꯅ ꯈꯜꯂꯒ ꯃꯥꯁꯨ ꯃꯣꯏ ꯂꯩꯀꯥꯏꯁꯤꯗ ꯆꯠꯂꯦꯕꯀꯣ꯫ ꯉꯔꯥꯡꯒꯤ ꯏꯇꯩꯃꯗꯨꯅꯀꯣ ꯀꯣꯜ ꯇꯧꯔꯛꯑꯒꯀꯣ, ꯃꯣꯏꯁꯦ ꯑꯩꯈꯣꯏꯒꯤ ꯊꯤꯜꯂꯛꯑꯝꯃꯦꯀꯣ, "ꯀꯔꯤꯝ ꯈꯜꯂꯨꯔꯅꯨ, ꯃꯥ ꯍꯧꯖꯤꯛꯇꯤꯅꯦ ꯊꯤꯜꯂꯛꯑꯕꯅꯤ, ꯑꯗꯣ ꯅꯪ ꯑꯃꯨꯛ ꯂꯥꯡ ꯐꯥꯡ ꯇꯧꯔꯨꯔꯅꯨꯀꯣ" ꯀꯥꯏꯅꯒ ꯐꯖꯅ ꯃꯉꯣꯟꯗ ꯊꯦꯝꯖꯤꯟꯕꯤꯔꯝꯃꯦꯕꯀꯣ꯫ ꯑꯗꯩ ꯀꯩꯝꯇ ꯍꯥꯏꯗ꯭ꯔꯦ, ꯃꯥꯁꯨ ꯀꯔꯤꯝꯇ ꯇꯧꯔꯨꯗ꯭ꯔꯦ, ꯃꯥꯅꯁꯨ ꯄꯥꯎꯁꯦ ꯀꯔꯤꯝꯇ ꯐꯥꯎꯅꯔꯨꯗ꯭ꯔꯦ꯫ ꯃꯥꯅ ꯌꯥꯏꯐꯕꯗ ꯑꯗꯨꯝ ꯌꯦꯡꯉꯒ ꯅꯨꯡꯉꯥꯏꯅꯤꯅ ꯆꯠꯆꯈꯤꯕꯅꯤꯗ ꯏꯇꯩꯃ, ꯑꯩ ꯀꯔꯤꯝꯇ ꯈꯟꯗ꯭ꯔꯦ ꯈꯣꯠꯇ꯭ꯔꯦꯅ ꯍꯥꯏꯔꯦ꯫ ꯑꯗ ꯁꯤꯒꯤ ꯃꯇꯝꯁꯤꯗꯀꯣ ꯃꯥꯁꯨ ꯆꯦꯟꯈ꯭ꯔꯦ꯫ ꯆꯦꯜꯂꯕ ꯃꯇꯨꯡꯁꯤꯗ ꯃꯥꯁꯦ ꯑꯩꯈꯣꯏꯒꯤ ꯄꯤꯅꯗꯕ ꯍꯥꯏꯇꯥꯔꯦ, ꯅꯨꯄꯥ ꯃꯌꯨꯝꯁꯦ ꯑꯩꯈꯣꯏꯒꯤ ꯍꯧꯖꯤꯛꯀꯤ ꯃꯥꯅ ꯄꯥꯝꯖꯔꯤꯕ, ꯅꯨꯡꯁꯤꯖꯔꯤꯕ ꯅꯨꯄꯤꯁꯦꯀꯣ, ꯃꯣꯏ ꯏꯃꯨꯡꯁꯤꯅ ꯈꯔ ꯄꯥꯝꯗꯕ ꯖꯥꯠꯅꯤꯗ꯫ ꯆꯍꯤ 2.5ꯃꯨꯛꯁꯦ ꯑꯩꯈꯣꯏ ꯂꯨꯍꯣꯡꯗꯕꯤꯗ ꯃꯥꯁꯦ ꯑꯗꯨꯝ ꯂꯩꯔꯝꯃꯦꯕꯀꯣ꯫ ꯑꯗꯩ ꯃꯥꯁꯨ ꯆꯠꯂꯨꯗ꯭ꯔꯦ, ꯃꯤ ꯆꯦꯜꯂꯨꯔꯕꯅꯤ ꯅꯠꯇ꯭ꯔꯥ? ꯆꯦꯜꯂꯨꯕꯤ ꯍꯥꯏꯕꯁꯤꯗꯤ ꯃꯤꯒꯤ ꯑꯣꯏꯈ꯭ꯔꯕꯅꯤ꯫ ꯑꯗꯩ ꯃꯥꯁꯨ ꯀꯩꯝꯇ ꯍꯥꯏꯗ꯭ꯔꯦ꯫ ꯑꯗꯩ ꯃꯥꯁꯨ ꯄꯥꯎꯗꯤ ꯑꯗꯨꯝ ꯇꯥꯕꯀꯣ, ꯌꯥꯝꯅꯁꯨ ꯅꯨꯡꯉꯥꯏꯔꯝꯗꯦ꯫ ꯑꯗꯩ ꯃꯗꯨꯒꯤ ꯃꯇꯨꯡ ꯃꯥꯁꯨꯀꯣ ꯑꯅꯤꯔꯛ ꯑꯃꯨꯛ ꯆꯦꯟꯖꯟꯈ꯭ꯔꯦꯀꯣ꯫ ꯑꯀꯣꯟꯕꯗꯗꯤ ꯃꯥꯁꯨ ꯆꯦꯟꯖꯟꯈꯤꯕꯗꯒꯤ ꯅꯨꯄꯥ ꯃꯌꯨꯝꯗꯨꯗ ꯑꯗꯨꯝ ꯂꯨꯍꯣꯡꯈ꯭ꯔꯦꯀꯣ꯫ ꯃꯥꯁꯨ ꯂꯨꯍꯣꯡꯉꯕ ꯃꯇꯨꯡ ꯍꯥꯏꯇꯥꯔꯦ, ꯃꯥꯅ ꯂꯨꯍꯣꯡꯉꯕ ꯃꯇꯨꯡ, ꯃꯩꯆꯥꯛ ꯌꯥꯝ ꯈꯥꯡꯉꯕ ꯃꯇꯨꯡ, ꯊꯥ 6ꯃꯨꯛ ꯂꯩꯔꯒꯀꯣ, ꯍꯧꯖꯤꯛꯀꯤ ꯅꯨꯄꯥꯁꯤꯁꯨ ꯑꯉꯥꯡ ꯑꯃ ꯊꯦꯡꯅꯔꯦ, ꯑꯉꯥꯡ ꯃꯆꯥ ꯑꯃꯀꯣ꯫ ꯑꯗꯨꯒ ꯃꯥꯒ ꯁꯨꯝ ꯄꯥꯎ ꯐꯥꯎꯅꯕ ꯍꯧꯔꯛꯑꯦ꯫ ꯑꯗꯒꯤ ꯌꯥꯝꯅꯁꯨ ꯅꯨꯡꯁꯤꯔꯛꯑꯦꯕꯀꯣ, ꯍꯥꯏꯗꯤ ꯑꯉꯥꯡꯒ ꯑꯣꯏꯕꯒ ꯃꯑꯣꯡ ꯃꯇꯧ, ꯆꯍꯤꯅꯒ ꯌꯥꯝ ꯈꯦꯠꯅꯔꯦꯀꯣ꯫ ꯆꯍꯤ 10ꯃꯨꯛ ꯍꯜꯂꯦꯌꯦ꯫ ꯑꯁ, ꯌꯥꯝ ꯈꯦꯠꯅꯩ, ꯑꯉꯥꯡꯅꯤꯍꯦ꯫ ꯃꯇꯝꯗꯨꯗꯀꯣ ꯑꯉꯥꯡ, ꯃꯥꯁꯨ ꯍꯧꯖꯤꯛꯀꯤ ꯃꯥ ꯅꯨꯡꯁꯤꯖꯔꯤꯕ ꯅꯨꯄꯤꯁꯤꯁꯨ ꯑꯉꯥꯡ ꯑꯃ ꯌꯥꯎꯈ꯭ꯔꯦꯅ ꯄꯥꯎ ꯇꯥꯏ꯫ ꯍꯥꯏꯗꯤ ꯄꯥꯎꯗꯤ ꯑꯗꯨꯝ ꯂꯧꯖꯕꯗꯣ ꯀꯣ, ꯅꯨꯡꯉꯥꯏꯅ ꯄꯥꯟꯕ ꯑꯣꯏꯔꯁꯅꯨꯅ ꯃꯥꯅ ꯈꯟꯈꯤ꯫ ꯑꯗꯣ ꯍꯧꯖꯤꯛꯁꯦ ꯃꯥꯁꯨ ꯀꯣꯟꯅ ꯑꯩꯈꯣꯏ ꯈꯪꯅꯖꯕ ꯑꯉꯥꯡꯁꯤꯒꯀꯣ ꯑꯗꯨꯝ ꯄꯨꯟꯅ ꯌꯥꯝꯅ ꯅꯨꯡꯁꯤꯅꯅ ꯍꯥꯏꯕ ꯇꯥꯔꯦ, ꯍꯥꯏꯗꯤ ꯇꯞꯅ ꯏꯪꯅ ꯀꯣ ꯀꯥꯎꯊꯣꯛꯄ ꯍꯧꯔꯛꯑꯦ ꯋꯥꯈꯜꯁꯤꯁꯨꯀꯣ꯫ ꯃꯥꯒꯤ ꯄꯥꯎꯗꯣ ꯇꯥꯕꯗ ꯌꯥꯝ ꯅꯨꯡꯉꯥꯏꯇꯕꯗꯣꯀꯣ, ꯍꯥꯏꯗꯤ ꯆꯦꯜꯂꯨꯔꯒ ꯃꯤꯒꯤ ꯃꯆꯥꯗꯤ ꯆꯦꯜꯂꯨꯔꯕꯅꯤ ꯅꯠꯇ꯭ꯔꯥ? ꯑꯗꯣ ꯃꯥꯁꯨ ꯃꯤꯒꯤ ꯃꯆꯥꯗꯣ ꯃꯤꯒꯤ ꯑꯣꯏꯈ꯭ꯔꯕꯅꯤ, ꯃꯥꯁꯨ ꯀꯔꯤꯝꯇ ꯍꯥꯏꯔꯨꯗ꯭ꯔꯦ꯫ ꯑꯗꯨꯒꯤ ꯃꯇꯨꯡꯗ ꯃꯥꯁꯨ ꯍꯧꯖꯤꯛꯀꯤ ꯅꯨꯄꯤꯁꯤꯁꯨ ꯃꯥꯅ ꯆꯦꯜꯂꯨꯕ ꯅꯨꯄꯥꯁꯤꯗ ꯑꯅꯤꯔꯛ ꯆꯦꯟꯖꯟꯈ꯭ꯔꯦ꯫ ꯑꯗꯩ ꯑꯀꯣꯟꯕꯗꯗꯤ ꯃꯥꯁꯨ ꯑꯗꯨꯝ ꯅꯨꯄꯥꯗꯨꯗꯣ, ꯅꯨꯄꯥ ꯃꯌꯨꯝꯗ ꯑꯣꯏꯅ ꯍꯣꯡꯈ꯭ꯔꯦ ꯃꯥꯁꯨ꯫ ꯑꯗꯩ ꯂꯨꯍꯣꯡꯕ ꯃꯇꯨꯡꯀꯣ, ꯍꯥꯏꯗꯤ ꯍꯧꯖꯤꯛꯀꯤ ꯅꯨꯄꯤꯁꯤꯅ ꯂꯨꯍꯣꯡꯉꯕ ꯃꯇꯨꯡ ꯀꯣ, ꯃꯥꯁꯨ ꯊꯥ 6ꯁꯤ ꯌꯥꯝ ꯋꯥꯅ ꯈꯥꯡꯖꯕ ꯍꯥꯏꯇꯥꯔꯦ꯫ ꯁꯤꯗꯒꯤ ꯃꯥꯁꯨ ꯑꯉꯥꯡ ꯑꯃ ꯊꯦꯡꯅꯔꯦ, ꯑꯗꯒꯤ ꯃꯥꯒ ꯄꯥꯎ ꯐꯥꯎꯅꯗꯅꯀꯣ, ꯑꯗꯒꯤ ꯄꯥꯎ ꯐꯥꯎꯅꯕ ꯑꯗꯨꯝ ꯍꯧꯔꯛꯑꯦ꯫ ꯑꯗꯒꯤ ꯌꯥꯝꯅꯁꯨ ꯅꯨꯡꯁꯤꯕꯀꯣ, ꯑꯉꯥꯡꯒ ꯑꯣꯏꯕꯅꯤꯅ ꯃꯥꯒꯤ ꯃꯑꯣꯡ ꯃꯇꯧ, ꯆꯍꯤꯁꯤꯁꯨ ꯌꯥꯝ ꯈꯦꯠꯅꯩ ꯍꯥꯏꯌꯦ꯫ ꯍꯧꯖꯤꯛꯀꯤ ꯅꯨꯄꯥꯁꯤꯅ ꯑꯉꯥꯡꯁꯤꯗꯒꯤ, ꯃꯥꯒ ꯀꯣꯟꯅ ꯊꯦꯡꯅꯕ ꯑꯉꯥꯡꯁꯤꯗꯒꯤ ꯆꯍꯤ 10 ꯍꯜꯂꯦꯌꯦ, ꯌꯥꯝ ꯍꯜꯂꯤꯀꯣ꯫ ꯑꯗꯩ ꯑꯃꯗꯨꯁꯨ ꯍꯥꯏꯕꯗꯤ ꯍꯧꯖꯤꯛꯀꯤ ꯃꯥꯅ ꯍꯥꯟꯅ ꯆꯍꯤ 11 ꯆꯨꯞꯅ ꯅꯨꯡꯁꯤꯖꯔꯛꯄꯗꯣꯀꯣ, ꯃꯥꯗꯨꯁꯨ ꯑꯉꯥꯡ ꯅꯨꯄꯥ ꯑꯃ ꯌꯥꯎꯈ꯭ꯔꯦꯅ ꯄꯥꯎ ꯇꯥꯔꯦ꯫ ꯃꯥꯁꯨ ꯅꯨꯡꯉꯥꯏꯅ ꯄꯥꯟꯈ꯭ꯔꯦꯀꯣ꯫ ꯑꯗꯒꯤ ꯍꯧꯖꯤꯛꯀꯤ ꯅꯨꯄꯥꯁꯤꯁꯨ ꯃꯥꯁꯨ ꯃꯥꯒ ꯀꯣꯟꯅ ꯈꯪꯅꯖꯕ ꯑꯉꯥꯡꯗꯣ, ꯃꯥꯅ ꯄꯨꯝꯅꯃꯛꯅꯤ, ꯃꯥꯅ ꯑꯩꯒꯤꯗꯤ ꯃꯉꯣꯟꯗꯒꯤ ꯍꯦꯟꯕ ꯂꯩꯇ꯭ꯔꯦꯅ ꯍꯥꯏꯗꯅꯀꯣ, ꯋꯥꯈꯜꯁꯦ ꯇꯞꯅ ꯇꯞꯅ ꯀꯥꯎꯊꯣꯛꯄ ꯍꯧꯔꯛꯑꯦꯕ꯫ ꯍꯥꯟꯅꯒꯤ ꯃꯥꯒꯤ ꯆꯍꯤ 11 ꯆꯨꯞꯅ ꯅꯨꯡꯁꯤꯖꯔꯛꯄ ꯃꯤꯗꯣ ꯀꯥꯎꯊꯣꯛꯄ ꯍꯧꯈ꯭ꯔꯦ꯫ ꯑꯗꯩ ꯍꯧꯖꯤꯛꯇꯤ ꯃꯥꯁꯨ ꯃꯥꯒꯤ ꯅꯨꯡꯁꯤꯕꯤꯗꯨꯒ ꯑꯩꯈꯣꯏ ꯅꯨꯡꯉꯥꯏꯅ ꯂꯩꯍꯧꯔꯦꯅ ꯍꯥꯏ꯫ ꯑꯗ ꯔꯥꯏꯇꯔꯅꯀꯣ ꯁꯨꯃꯥꯏꯅ ꯍꯥꯏꯕꯤꯔꯛꯏꯀꯣ, ꯋꯥꯔꯤꯁꯤꯅ ꯇꯥꯛꯅꯤꯡꯂꯤꯕ ꯊꯤꯝꯗꯤꯀꯣ, ꯃꯥꯒꯤ ꯑꯣꯏꯕ ꯃꯣꯠꯁꯦ ꯐꯣꯡꯗꯣꯛꯆꯔꯛꯄ, ꯑꯩꯅ ꯈꯟꯖꯕ ꯅꯨꯡꯁꯤꯖꯕꯀꯣ, ꯑꯃ ꯀꯥꯏꯅꯔꯦ ꯍꯥꯏꯗꯅ ꯌꯨꯗ ꯂꯥꯏꯆꯨꯔꯒ ꯂꯩꯗꯣꯏ ꯁꯔꯨꯛꯄꯨꯗꯤꯀꯣ, ꯌꯨꯗ ꯑꯗꯨꯝ ꯂꯥꯏꯆꯨꯔꯒꯀꯣ, "ꯑꯁ, ꯑꯩꯁꯦ ꯉꯥꯎꯔꯦꯗ" ꯀꯥꯏꯅꯒ ꯈꯜꯂ, ꯃꯥꯒꯤꯗꯃꯛꯇ ꯈꯜꯂꯒ ꯅꯤꯁꯥꯗ ꯁꯨꯝ ꯁꯤꯖꯤꯟꯅꯔꯗꯤ ꯑꯩꯈꯣꯏ ꯁꯤꯔꯝꯕꯁꯨ ꯌꯥꯏꯀꯣ꯫ ꯅꯨꯄꯤ ꯑꯃꯒꯤꯗꯃꯛꯇ ꯑꯗꯨꯃꯥꯏꯅ ꯇꯧꯒꯅꯨ, ꯑꯃ ꯅꯠꯇ꯭ꯔꯒ ꯑꯃꯗꯤ ꯑꯗꯨꯝ ꯑꯩꯒꯤꯗꯃꯛꯇꯀꯣ, ꯑꯩꯒ ꯆꯥꯟꯅꯕ ꯑꯃ ꯂꯥꯛꯀꯅꯤꯅ ꯁꯨꯃꯥꯏꯅ ꯍꯥꯏꯔꯛꯏ꯫ ꯑꯗꯨꯒ ꯁꯨꯃꯥꯏꯅ ꯇꯁꯦꯡꯅ ꯍꯥꯏꯔꯒꯀꯣ, ꯃꯥꯅ ꯍꯥꯏꯔꯤꯁꯤꯁꯨ ꯆꯨꯝꯃꯤ꯫ ꯑꯃ ꯀꯥꯏꯅꯈ꯭ꯔꯦꯅꯀꯣ, ꯄꯨꯟꯁꯤꯗꯣ ꯃꯥꯡꯕꯤꯒꯅꯨ, ꯑꯃꯃꯨꯛ ꯊꯦꯡꯅꯅꯕ ꯍꯣꯠꯅꯧ꯫ ꯃꯥꯁꯨ ꯆꯍꯤ 11 ꯆꯨꯞꯅ ꯅꯨꯡꯁꯤꯖꯔꯛꯄꯅꯤ, ꯑꯗꯨꯕꯨ ꯀꯥꯏꯅꯈ꯭ꯔꯦ, ꯆꯠꯈ꯭ꯔꯦ ꯊꯥꯗꯣꯛꯑꯒ꯫ ꯑꯗꯨꯒ ꯃꯥꯁꯨ ꯃꯥꯒ ꯆꯥꯟꯅꯕꯀꯣ, ꯍꯥꯏꯗꯤ ꯃꯥꯕꯨ ꯅꯨꯡꯁꯤꯕꯤꯕ ꯑꯃ ꯊꯣꯛꯂꯛꯏꯅ ꯔꯥꯏꯇꯔꯒꯤ ꯃꯐꯝꯗꯒꯤ ꯐꯣꯡꯗꯣꯛꯄꯤꯔꯛꯏ꯫ ꯐꯔꯦ, ꯋꯥꯔꯤꯁꯦ ꯉꯁꯤꯒꯤꯗꯤ ꯃꯇꯥꯡꯁꯤꯗ ꯂꯣꯏꯁꯤꯟꯖꯔꯦꯀꯣ꯫ ꯁꯣꯏꯈꯤ ꯂꯥꯟꯈꯤꯕ ꯈꯨꯗꯤꯡꯃꯛ ꯃꯌꯥꯝꯅ ꯉꯥꯛꯄꯤꯌꯨ ꯍꯥꯏꯕ ꯋꯥꯐꯝ ꯊꯝꯖꯔꯤ꯫